ꯉꯁꯤ ꯗꯤꯁꯦꯝꯕꯔꯒꯤ ꯇꯥꯡ 12, ꯏꯪ ꯁꯣꯛ 2017, ꯂꯩꯕꯥꯛꯄꯣꯛꯄ ꯅꯨꯃꯤꯠ, ꯄꯣꯏꯅꯨꯒꯤ 25ꯅꯤ ꯄꯥꯟꯕ ꯅꯨꯃꯤꯠ ꯑꯁꯤꯒꯤ ꯃꯔꯨꯑꯣꯏꯕ ꯄꯥꯎ ꯄꯤꯖꯔꯤ꯫ ꯑꯩꯈꯣꯏ ꯃꯁꯦꯜ ꯈꯥꯏꯕꯨꯡ ꯇꯥꯕꯒꯤ ꯋꯥꯈꯜ ꯊꯥꯗꯣꯛꯂꯁꯤ ꯍꯥꯏꯅ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈ꯭ꯔꯦ꯫ BJPꯅ ꯃꯤꯌꯥꯝꯕꯨ ꯂꯥꯟꯅ ꯂꯝꯖꯤꯡꯂꯒ ꯁꯥꯁꯟ ꯇꯧꯔꯤ, ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ ꯄꯪꯍꯥꯏ ꯍꯥꯏꯖꯤꯜꯂꯤ ꯍꯥꯏꯅ ꯒꯥꯏꯈꯥꯡꯉꯝꯅ ꯐꯣꯡꯗꯣꯛꯈ꯭ꯔꯦ꯫ ARꯒꯤ ꯒꯥꯔꯤꯅ ꯊꯣꯝꯕꯗ ꯚꯤꯂꯦꯖꯀꯤ ꯆꯤꯐ ꯃꯔꯤ ꯁꯣꯛꯈ꯭ꯔꯦ꯫ ꯔꯥꯍꯨꯜ ꯒꯥꯟꯙꯤꯕꯨ ꯌꯦꯠꯅꯕ ꯑꯃꯠꯇ ꯌꯥꯎꯗꯅ ꯀꯣꯡꯒ꯭ꯔꯦꯁ ꯄꯥꯔꯇꯤꯒꯤ ꯄ꯭ꯔꯁꯤꯗꯦꯟꯠ ꯑꯣꯏꯅ ꯈꯟꯈ꯭ꯔꯦ꯫ ꯑꯦꯌꯥꯔꯄꯣꯔꯠ ꯗ꯭ꯔꯒ ꯀꯦꯁꯇ ꯁꯤꯡꯖꯃꯩ ꯄꯨꯂꯤꯁꯀꯤ ꯏꯟꯚꯦꯁꯇꯤꯒꯦꯁꯟ ꯑꯣꯐꯤꯁꯥꯔꯒꯤ ꯀ꯭ꯔꯣꯁ ꯑꯦꯛꯖꯥꯃꯤꯅꯦꯁꯟ ꯆꯠꯊꯈ꯭ꯔꯦ꯫ ꯂꯣꯏꯅꯅ ꯁꯦꯜ ꯄꯤꯗꯕꯒꯤ ꯁ꯭ꯀꯨꯜꯒꯤ ꯒꯦꯠꯇ ꯕꯣꯝ ꯊꯝꯂꯝꯂꯦ ꯍꯥꯏꯔꯤ꯫ ꯍꯧꯖꯤꯛ ꯃꯄꯨꯡ ꯑꯣꯏꯕ ꯄꯥꯎ ꯄꯤꯖꯔꯤ꯫ ꯂꯝꯗꯝ ꯑꯁꯤꯗ ꯈꯨꯟꯗꯥꯃꯤꯟꯅꯔꯤꯕ ꯃꯤꯄꯨꯝ ꯈꯨꯗꯤꯡꯃꯛꯅ ꯈꯥꯏꯕꯨꯡ ꯇꯥꯅꯕꯒꯤ ꯋꯥꯈꯜ ꯊꯥꯗꯣꯛꯇꯨꯅ ꯑꯀꯤꯕ ꯌꯥꯎꯗꯅ ꯄꯨꯟꯅ ꯍꯤꯡꯃꯤꯟꯅꯕꯒꯤ ꯋꯥꯈꯜ ꯁꯦꯝꯒꯠꯃꯤꯟꯅꯁꯤ, ꯁꯥꯒꯠꯃꯤꯟꯅꯁꯤ ꯍꯥꯏꯗꯨꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯆꯨꯔꯆꯥꯟꯄꯨꯔꯒꯤ ꯇꯨꯏꯕꯣꯡ ꯄꯤꯁ ꯒ꯭ꯔꯥꯎꯟꯗ ꯄꯥꯡꯊꯣꯛꯄ ꯀꯨꯀꯤ ꯁ꯭ꯇꯨꯗꯦꯟꯠ ꯑꯣꯔꯒꯅꯥꯏꯖꯦꯁꯟ ꯆꯨꯔꯆꯥꯟꯄꯨꯔꯒꯤ ꯁꯅꯥ ꯐꯨꯗꯣꯡꯕ ꯆꯍꯤꯒꯤ ꯊꯧꯔꯝꯗ ꯑꯊꯣꯏꯕ ꯃꯤꯊꯨꯡꯒꯤ ꯋꯥꯔꯣꯜ ꯄꯤꯔꯗꯨꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏ, ꯂꯝꯗꯝ ꯑꯁꯤꯗ ꯄꯨꯟꯅ ꯈꯨꯟꯗꯥꯃꯤꯟꯅꯔꯤꯕ ꯖꯥꯇꯤ ꯐꯨꯔꯨꯞ ꯀꯌꯥꯅ ꯍꯧꯈꯤꯕ ꯃꯇꯝ ꯀꯌꯥ ꯑꯁꯤꯗ ꯊꯣꯛꯈꯤꯕ ꯑꯁꯣꯏꯕ ꯑꯔꯥꯟꯕ ꯀꯌꯥ ꯀꯥꯎꯊꯣꯛꯅꯗꯨꯅ, ꯑꯃꯅ ꯑꯃꯕꯨ ꯉꯥꯛꯅꯗꯨꯅ ꯖꯥꯇꯤ ꯑꯁꯤꯒꯤ ꯑꯃꯁꯨꯡ ꯁ꯭ꯇꯦꯠ ꯑꯁꯤꯒꯤ ꯑꯄꯨꯟꯕ ꯁꯛꯇꯝ ꯑꯃꯁꯨꯡ ꯋꯥꯈꯜꯂꯣꯟ ꯑꯁꯤ ꯁꯥꯒꯠꯃꯤꯟꯅꯅꯕ ꯄꯨꯟꯅ ꯍꯣꯠꯃꯤꯟꯅꯕꯒꯤ ꯑꯄꯤꯜ ꯇꯧꯈꯤ꯫ ꯖꯥꯇꯤ ꯀꯥꯡꯂꯨꯞꯀꯤ ꯈꯦꯟꯅꯕ ꯂꯩꯇꯕ ꯑꯅꯧꯕ ꯃꯅꯤꯄꯨꯔ ꯑꯃ ꯇꯨꯡꯒꯤ ꯍꯧꯔꯛꯂꯤꯕ ꯑꯉꯥꯡꯁꯤꯡ ꯑꯃꯁꯨꯡ ꯅꯍꯥꯔꯣꯜꯁꯤꯡ ꯄꯨꯟꯅ ꯆꯪꯁꯤꯟꯅꯗꯨꯅ ꯁꯦꯝꯃꯤꯟꯅꯕ ꯃꯇꯝ ꯑꯃ ꯍꯥꯏꯕꯗꯨ ꯑꯣꯏꯔꯦ꯫ ꯃꯤꯌꯥꯝꯅ ꯑꯀꯤ ꯑꯈꯪ ꯂꯩꯇꯅ ꯄꯨꯟꯅ ꯍꯤꯡꯃꯤꯟꯅꯕ ꯌꯥꯕ ꯑꯦꯟꯚꯥꯏꯔꯟꯃꯦꯟꯠ ꯑꯃ ꯁꯦꯝꯒꯠꯂꯁꯤ꯫ ꯑꯁꯨꯝꯅ ꯆꯤꯐ ꯃꯤꯅꯤꯁꯇꯔꯅ ꯃꯈꯥ ꯇꯥꯈꯤ, ꯆꯨꯔꯆꯥꯟꯄꯨꯔꯒꯤ ꯐꯖꯕ ꯀꯌꯥꯁꯨ ꯁꯩꯊꯥꯔꯗꯨꯅ ꯑꯃꯁꯨꯡ ꯂꯝꯗꯝ ꯑꯗꯨꯒꯤ ꯃꯤꯑꯣꯏꯁꯤꯡꯒꯤ ꯍꯩꯁꯤꯡꯕ ꯑꯃꯁꯨꯡ ꯊꯥꯒꯠꯂꯗꯨꯅ ꯃꯤꯌꯥꯝꯅ ꯗꯤꯁꯇ꯭ꯔꯤꯛ ꯑꯁꯤꯗ ꯂꯩꯔꯤꯕ ꯄꯣꯇꯦꯟꯁꯤꯌꯦꯜꯁꯤꯡ ꯑꯁꯤ ꯁꯤꯖꯤꯟꯅꯗꯨꯅ ꯄꯨꯟꯅ ꯆꯥꯎꯈꯠꯃꯤꯟꯅꯕꯒꯤ ꯋꯥꯈꯜꯂꯣꯟ ꯑꯃ ꯁꯥꯒꯠꯅꯕ ꯍꯣꯠꯅꯁꯤ ꯍꯥꯏꯈꯤ꯫ ꯀꯨꯀꯤꯁꯤꯡ ꯑꯁꯤ ꯌꯥꯝꯅ ꯍꯩꯁꯤꯡꯕ ꯑꯃꯁꯨꯡ ꯊꯧꯅꯥ ꯐꯕ ꯖꯥꯇꯤ ꯑꯃ ꯑꯣꯏꯅ, ꯑꯗꯨꯅ ꯁ꯭ꯇꯦꯠ ꯒꯚꯔꯟꯃꯦꯟꯠꯀꯤ ꯗꯤꯄꯥꯔꯠꯃꯦꯟꯠꯁꯤꯡꯗ ꯃꯀꯣꯛ ꯊꯣꯡꯕ ꯑꯣꯐꯤꯁꯤꯌꯦꯜ ꯑꯣꯏꯕꯇ ꯅꯠꯇꯅ ꯁꯛꯅꯥꯏꯔꯕ ꯃꯤꯑꯣꯏ ꯀꯌꯥ ꯑꯃ ꯄꯨꯊꯣꯛꯂꯤꯕ ꯖꯥꯇꯤ ꯃꯈꯜ ꯑꯃꯅꯤ꯫ ꯗꯤꯁꯇ꯭ꯔꯤꯛ ꯑꯁꯤꯒꯤ ꯁꯣꯠꯊꯅ ꯂꯩꯔꯤꯕ ꯍꯦꯡꯂꯦꯞ ꯑꯃꯁꯨꯡ ꯕꯣꯌꯥꯡꯒꯤ ꯕꯦꯍꯤꯌꯥꯡꯒꯤ ꯂꯝꯕꯤꯁꯤꯡ ꯁꯦꯝꯒꯠꯅꯅꯕ ꯌꯥꯎꯅ ꯑꯅꯧꯕ ꯒꯚꯔꯟꯃꯦꯟꯠꯀꯤ ꯗꯤꯁꯇ꯭ꯔꯤꯛ ꯍꯦꯗꯀ꯭ꯋꯥꯔꯇꯔꯒꯤ ꯂꯝꯕꯤ ꯊꯣꯡꯁꯤꯡ ꯁꯦꯝꯒꯠ ꯁꯥꯒꯠꯄꯗ ꯂꯣꯏꯅꯅ ꯃꯅꯨꯡ ꯍꯟꯖꯟꯕ ꯃꯐꯝꯁꯤꯡꯗ ꯑꯈꯟꯅꯕ ꯃꯤꯠꯌꯦꯡ ꯊꯝꯂꯤ ꯍꯥꯏꯅ ꯃꯍꯥꯛꯅ ꯃꯈꯥ ꯇꯥꯈꯤ꯫ ꯆꯨꯔꯥꯆꯥꯟꯄꯨꯔꯗ ꯄ꯭ꯔꯥꯏꯚꯦꯠ ꯃꯦꯗꯤꯀꯦꯜ ꯀꯣꯂꯦꯖ ꯑꯃ ꯂꯤꯡꯕꯒꯤ ꯋꯥꯐꯝ ꯑꯗꯨ ꯀꯦꯟꯗ꯭ꯔꯒꯤ MLA ꯑꯣꯏꯔꯤꯕ ꯑꯦꯒ꯭ꯔꯤꯀꯜꯆꯔ ꯃꯤꯅꯤꯁꯇꯔ V ꯍꯥꯡꯈꯦꯂꯦꯟꯒ ꯇꯥꯟꯅꯔꯦ꯫ ꯆꯤꯡꯒꯤ ꯃꯅꯨꯡ ꯍꯟꯖꯤꯟꯕ ꯃꯐꯝꯁꯤꯡꯗ ꯂꯩꯔꯤꯕ ꯂꯣꯏꯁꯪꯁꯤꯡꯗ ꯃꯦꯟ ꯄꯥꯋꯔ ꯋꯥꯠꯄꯅ ꯃꯔꯝ ꯑꯣꯏꯗꯨꯅ ꯊꯦꯡꯅꯔꯤꯕ ꯈꯨꯗꯣꯡꯆꯥꯗꯕꯁꯤꯡ ꯑꯊꯨꯕ ꯃꯇꯝꯗ ꯀꯣꯛꯍꯜꯂꯒꯅꯤ꯫ ꯒꯚꯔꯟꯃꯦꯟꯠ ꯑꯦꯝꯄ꯭ꯂꯣꯌꯤꯁꯤꯡ ꯂꯩꯅꯅꯕꯒꯤꯗꯃꯛ ꯇ꯭ꯔꯥꯟꯖꯤꯠ ꯑꯦꯀꯣꯃꯣꯗꯦꯁꯟꯁꯤꯡ ꯁꯕ ꯗꯤꯕꯤꯖꯅꯦꯜ ꯑꯃꯁꯨꯡ ꯗꯤꯁꯇ꯭ꯔꯤꯛ ꯍꯦꯗꯀ꯭ꯋꯥꯔꯇꯔꯁꯤꯡꯗ ꯁꯥꯔꯒꯅꯤ꯫ ꯁ꯭ꯇꯦꯠ ꯑꯁꯤꯗ ꯆꯥꯎꯈꯠ ꯊꯧꯔꯥꯡꯒꯤꯗꯃꯛ ꯄꯥꯏꯈꯠꯄ ꯊꯕꯛ ꯀꯌꯥ ꯄꯥꯏꯈꯠꯄ ꯑꯁꯤꯒꯤꯗꯃꯛ ꯑꯅꯧꯕ ꯒꯚꯔꯟꯃꯦꯟꯠꯅ ꯑꯍꯤꯡ ꯅꯨꯡꯊꯤꯜ ꯅꯥꯏꯗꯅ ꯈꯣꯡꯊꯥꯡ ꯀꯌꯥ ꯆꯪꯁꯤꯜꯂꯤ꯫ ꯀꯣꯡꯒ꯭ꯔꯦꯁꯀꯤ ꯁꯤꯠ-ꯏꯟ ꯄ꯭ꯔꯣꯇꯦꯁ ꯑꯃ ꯍꯩꯉꯥꯡ ꯀꯦꯟꯗ꯭ꯔꯒꯤ ꯃꯅꯨꯡ ꯆꯟꯕ ꯂꯥꯏꯐꯝ ꯈꯨꯅꯧꯗ ꯂꯩꯕ ꯄꯥꯡꯊꯣꯛꯅꯕꯗ ꯊꯤꯡꯈꯤꯕ ꯑꯗꯨ BJPꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯁꯦꯡꯗꯣꯛꯈꯤ꯫ ꯁꯥꯁꯟ ꯄꯥꯏꯔꯤꯕ ꯄꯥꯔꯇꯤ ꯑꯃꯅ ꯑꯗꯨꯒꯨꯝꯕ ꯑꯅꯦꯝꯕ ꯊꯥꯛꯀꯤ ꯄꯣꯂꯤꯇꯤꯛꯁ ꯑꯃꯠꯇ ꯇꯧꯔꯣꯏ ꯍꯥꯏꯅ ꯃꯍꯥꯛꯅ ꯃꯈꯥ ꯇꯥꯅ ꯍꯥꯏꯈꯤ꯫ UG group ꯑꯃꯅ ꯇꯧꯔꯛꯄ ꯁꯦꯜꯒꯤ ꯗꯤꯃꯥꯟ ꯄꯤꯗꯦ ꯍꯥꯏꯕꯒꯤ ꯑꯣꯏꯔꯝꯒꯗ꯭ꯔꯥ ꯍꯥꯏꯅ ꯆꯤꯡꯅꯕ ꯊꯧꯗꯣꯛ ꯑꯃ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯥꯉꯕꯣꯛꯇ ꯂꯩꯕ KM ꯕꯣꯝꯂꯤꯡ ꯍꯥꯌꯔ ꯁꯦꯀꯦꯟꯗꯔꯤ ꯁ꯭ꯀꯨꯜꯒꯤ ꯒꯦꯠꯇ ꯕꯣꯝ ꯑꯃ ꯊꯝꯂꯝꯕꯗꯒꯤ ꯄꯨꯂꯤꯁꯅ ꯂꯧꯊꯣꯛꯂꯒ ꯃꯤ ꯁꯣꯛꯍꯟꯗꯅ ꯄꯣꯈꯥꯏꯍꯟꯈ꯭ꯔꯦ ꯍꯥꯏꯔꯤ꯫ ꯊꯧꯗꯣꯛ ꯑꯁꯤ ꯉꯔꯥꯡ ꯑꯌꯨꯛ ꯑꯉꯟꯕ ꯄꯨꯡ 5:30ꯔꯣꯝ ꯇꯥꯕꯗ ꯁ꯭ꯀꯨꯜꯒꯤ ꯒꯦꯠ ꯀꯤꯄꯔꯁꯅ ꯅꯦꯁꯅꯦꯜ ꯍꯥꯏꯋꯦꯒꯤ ꯍꯦꯛ ꯊꯪꯅꯕ ꯁ꯭ꯀꯨꯜꯒꯤ ꯀꯦꯝꯄꯁꯀꯤ ꯅꯣꯡꯄꯣꯛ ꯊꯪꯕ ꯁꯔꯨꯛꯇ ꯄꯥꯜꯂꯤꯕ ꯒꯦꯠ ꯃꯃꯥꯡꯗ ꯊꯦꯡꯅꯔꯛꯄꯅꯤ꯫ ꯊꯦꯡꯅꯔꯛꯄꯒ ꯂꯣꯏꯅꯅ ꯄꯟꯊꯗꯅ ꯄꯨꯂꯤꯁꯇ ꯄꯥꯎ ꯄꯤꯗꯨꯅ ꯊꯧꯕꯥꯜ ꯄꯨꯂꯤꯁꯀꯤ OCꯅ ꯂꯨꯆꯤꯡꯕ ꯇꯤꯝ ꯑꯃ ꯂꯥꯛꯇꯨꯅ ꯕꯣꯝ ꯑꯦꯛꯁꯄꯔꯠꯁꯤꯡꯅ ꯂꯧꯊꯣꯛꯂꯒ ꯑꯌꯨꯛ ꯄꯨꯡ 9ꯂꯣꯝ ꯇꯥꯕꯗ ꯊꯧꯕꯥꯜ ꯈꯨꯅꯧꯒꯤ ꯃꯐꯝ ꯑꯃꯗ ꯃꯤ ꯁꯣꯛꯍꯟꯗꯅ ꯄꯣꯈꯥꯏꯍꯟꯈꯤ ꯍꯥꯏꯔꯤ꯫ ꯗꯤꯜꯂꯤꯒꯤ 24 ꯑꯛꯕꯔ ꯔꯣꯗꯇ ꯂꯩꯕ ꯀꯪꯒ꯭ꯔꯦꯁ ꯄꯥꯔꯇꯤꯒꯤ ꯍꯦꯗꯀ꯭ꯋꯥꯔꯇꯔꯗ ꯄꯥꯡꯊꯣꯛꯈꯤꯕ ꯊꯧꯔꯝ ꯑꯃꯗ ꯆꯍꯤ 47 ꯁꯨꯔꯕ ꯔꯥꯍꯨꯜ ꯒꯥꯟꯙꯤꯅ ꯃꯍꯥꯛꯀꯤ ꯑꯄꯣꯛꯄꯤ ꯁꯣꯅꯤꯌꯥ ꯒꯥꯟꯙꯤꯒꯤ ꯃꯍꯨꯠ ꯁꯤꯟꯗꯨꯅ ꯀꯪꯒ꯭ꯔꯦꯁ ꯄꯥꯔꯇꯤꯒꯤ ꯈ꯭ꯋꯥꯏꯗꯒꯤ ꯋꯥꯡꯕ ꯐꯝ ꯄꯨꯔꯒꯅꯤ ꯍꯥꯏꯅ ꯉꯔꯥꯡ ꯂꯥꯎꯊꯣꯛꯈ꯭ꯔꯦ꯫ ꯄꯥꯔꯇꯤ ꯑꯁꯤꯒꯤ ꯂꯨꯆꯤꯡꯕ ꯈꯟꯕꯒꯤ ꯃꯤꯈꯜ ꯑꯃꯒꯤꯗꯃꯛ ꯅꯣꯃꯤꯅꯦꯁꯟ ꯄꯦꯄꯔ ꯂꯧꯊꯣꯛꯄꯒꯤ ꯑꯔꯣꯏꯕ ꯃꯇꯝ ꯉꯔꯥꯡ ꯑꯣꯏꯈꯤ꯫ ꯉꯔꯥꯡ ꯐꯥꯎꯕꯗ ꯂꯨꯆꯤꯡꯕ ꯑꯣꯏꯒꯗꯧꯔꯤꯕ ꯔꯥꯍꯨꯜ ꯒꯥꯟꯙꯤꯒꯤ ꯃꯥꯌꯣꯛꯇ ꯃꯤꯔꯦꯞ ꯑꯃꯠꯇ ꯂꯥꯛꯈꯤꯗꯕꯒ ꯂꯣꯏꯅꯅ ꯌꯦꯠꯅꯕ ꯑꯃꯠꯇ ꯌꯥꯎꯗꯅ ꯂꯨꯆꯤꯡꯕ ꯈꯟꯈ꯭ꯔꯦ ꯍꯥꯏꯔꯤ꯫ ꯔꯥꯍꯨꯜ ꯒꯥꯟꯙꯤꯅ ꯍꯧꯖꯤꯛ ꯒꯨꯖꯔꯥꯠ ꯃꯤꯈꯜꯒꯤꯗꯃꯛ ꯑꯀꯟꯕ ꯃꯑꯣꯡꯗ ꯚꯣꯠ ꯈꯣꯝꯕꯒꯤ ꯊꯕꯛ ꯆꯠꯊꯔꯤꯕꯅꯤ꯫ ꯐꯦꯖ ꯑꯅꯤ ꯊꯣꯛꯅ ꯄꯥꯡꯊꯣꯛꯀꯗꯧꯔꯤꯕ ꯃꯤꯈꯜ ꯑꯁꯤ ꯔꯥꯍꯨꯜ ꯒꯥꯟꯙꯤꯒꯤ ꯑꯣꯏꯅ ꯂꯨꯆꯤꯡꯕ ꯑꯃ ꯑꯣꯏꯕꯒꯤ ꯆꯥꯡꯌꯦꯡ ꯑꯃꯒꯨꯝ ꯊꯣꯛꯂꯦ꯫ ꯔꯥꯍꯨꯜ ꯒꯥꯟꯙꯤꯅ BJP ꯑꯃꯁꯨꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯀꯟꯕ ꯑꯦꯇꯦꯛ ꯆꯠꯊꯗꯨꯅ ꯒꯨꯖꯔꯥꯠ ꯃꯤꯈꯜꯗ ꯚꯣꯠ ꯈꯣꯝꯕꯒꯤ ꯊꯕꯛ ꯆꯠꯊꯈꯤ꯫ ꯅꯥꯀꯜ ꯑꯃꯔꯣꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛ ꯑꯁꯤꯒꯤ ꯍꯧꯖꯤꯛ ꯑꯣꯏꯔꯤꯕ ꯐꯤꯕꯝ ꯑꯁꯤ ꯆꯥꯔꯣꯜ ꯁꯨꯔꯣꯜ ꯅꯥꯏꯕ ꯂꯩꯉꯥꯛ ꯑꯗꯨ ꯆꯥꯎꯈꯠꯄꯒ ꯍꯥꯏꯕꯁꯤꯒꯤ ꯃꯔꯛꯇ ꯃꯤꯈꯜ ꯊꯦꯡꯅꯕꯅꯤ꯫ ꯀꯣꯡꯒ꯭ꯔꯦꯁ ꯄꯥꯔꯇꯤꯒꯤ ꯑꯣꯏꯅ ꯒꯥꯟꯙꯤ, ꯅꯦꯍꯔꯨ ꯏꯃꯨꯡ ꯃꯅꯨꯡ ꯈꯨꯗꯣꯡꯆꯥꯕ ꯄꯤꯗꯨꯅ ꯑꯗꯨꯃꯛ ꯂꯩꯔꯤ ꯍꯥꯏꯅ ꯃꯔꯥꯜ ꯁꯤꯈ꯭ꯔꯦ꯫ ꯂꯣꯏꯅꯅ ꯔꯥꯍꯨꯜ ꯒꯥꯟꯙꯤ ꯃꯃꯥꯡ ꯆꯌꯣꯜꯗ ꯄꯥꯔꯇꯤ ꯑꯗꯨꯒꯤꯗꯃꯛ ꯈ꯭ꯋꯥꯏꯗꯒꯤ ꯋꯥꯡꯕ ꯐꯝ ꯑꯗꯨꯒꯤꯗꯃꯛ ꯃꯤꯔꯦꯞ ꯑꯣꯏꯅꯕ ꯅꯣꯃꯤꯅꯦꯁꯟ ꯐꯥꯏꯜ ꯇꯧꯈꯤ꯫ ꯆꯍꯤ 47 ꯁꯨꯔꯕ ꯔꯥꯍꯨꯜ ꯒꯥꯟꯙꯤ ꯂꯩꯕꯥꯛ ꯑꯁꯤꯒꯤ ꯈ꯭ꯋꯥꯏꯗꯒꯤ ꯂꯤꯔꯕ ꯄꯥꯔꯇꯤ ꯑꯗꯨꯒꯤ ꯊꯧꯗꯥꯡ ꯄꯨꯔꯝꯕ ꯏꯃꯨꯡ ꯃꯅꯨꯡꯒꯤ ꯃꯤꯑꯣꯏꯁꯤꯡꯒꯤ ꯃꯅꯨꯡꯗ ꯃꯉꯥꯁꯨꯕ ꯂꯨꯆꯤꯡꯕ ꯑꯃ ꯑꯣꯏꯔꯒꯅꯤ꯫ ꯂꯨꯆꯤꯡꯕ ꯑꯗꯨꯅ ꯄꯥꯔꯇꯤ ꯑꯁꯤꯒꯤ ꯃꯀꯣꯛ ꯊꯣꯡꯕ ꯊꯧ ꯄꯨꯔꯛꯄ ꯃꯇꯝ ꯑꯁꯤꯗ ꯒꯨꯖꯔꯥꯠꯀꯤ ꯃꯤꯈꯜ ꯊꯦꯡꯅꯕꯒꯤ ꯆꯞ ꯆꯥꯕ ꯃꯇꯝ ꯑꯃꯁꯨ ꯑꯣꯏꯔꯦ꯫ ꯃꯤꯈꯜ ꯑꯗꯨꯒꯤꯗꯃꯛꯇ ꯄ꯭ꯔꯥꯏꯝ ꯃꯤꯅꯤꯁꯇꯔ ꯌꯥꯎꯅ BJPꯒꯤ ꯇꯣꯉꯥꯟ ꯇꯣꯉꯥꯟꯕ ꯃꯤꯅꯤꯁꯇꯔ 80 ꯔꯣꯝꯅ ꯔꯥꯍꯨꯜ ꯒꯥꯟꯙꯤꯒꯤ ꯃꯥꯌꯣꯛꯇ ꯑꯦꯇꯦꯛ ꯆꯠꯊꯕ ꯍꯧꯈꯤꯕ ꯊꯥ ꯑꯃꯔꯣꯝꯒꯤ ꯃꯃꯥꯡꯗ ꯍꯣꯠꯅꯗꯨꯅ ꯂꯥꯛꯈꯤ꯫ ꯑꯗꯨꯝ ꯑꯣꯏꯅꯃꯛ, ꯃꯈꯣꯏꯅ ꯀꯣꯡꯒ꯭ꯔꯦꯁꯀꯤ ꯂꯨꯆꯤꯡꯕ ꯑꯗꯨꯒꯤ ꯃꯥꯌꯣꯛꯇ ꯀꯥꯎꯟꯇꯔ ꯇꯧꯕ ꯉꯝꯗꯅ ꯂꯥꯛꯂꯤ ꯍꯥꯏꯔꯤ꯫ ꯀꯪꯒ꯭ꯔꯦꯁꯀꯤ ꯁꯦꯅꯤꯌꯔ ꯂꯤꯗꯔ ꯒꯨꯂꯥꯝ ꯅꯕꯤ ꯑꯖꯥꯗꯅ ꯑꯁꯨꯝꯅ ꯐꯣꯡꯗꯣꯛꯂꯤ, BJPꯅ ꯆꯍꯤ 22 ꯆꯨꯞꯅ ꯂꯩꯉꯥꯛ ꯄꯥꯏꯗꯨꯅ ꯂꯥꯛꯈ꯭ꯔꯕ ꯒꯨꯖꯔꯥꯠꯇ ꯔꯥꯍꯨꯜ ꯒꯥꯟꯙꯤꯅ ꯂꯨꯆꯤꯡꯕ ꯄꯥꯔꯇꯤꯅ ꯑꯀꯟꯕ ꯊꯕꯛ ꯄꯥꯏꯈꯠꯂꯛꯄꯅ ꯃꯔꯝ ꯑꯣꯏꯔꯒ ꯆꯥꯎꯅ ꯃꯥꯏ ꯄꯥꯛꯀꯅꯤ ꯍꯥꯏꯕ ꯊꯥꯖꯕ ꯂꯩ ꯍꯥꯏꯔꯤ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯊꯛꯇ ꯑꯀꯟꯕ ꯃꯔꯥꯜ ꯁꯤꯕꯒꯤ ꯊꯕꯛ ꯆꯠꯊꯔꯛꯂꯤ ꯍꯥꯏꯔꯤ꯫ ꯆꯥꯟꯗꯦꯜ ꯗꯤꯁꯇ꯭ꯔꯤꯛꯀꯤ ꯃꯣꯜꯇꯨꯛꯇꯥꯗ ꯂꯩꯕ ꯃꯔꯤꯁꯨꯕ ꯑꯁꯥꯝ ꯔꯥꯏꯐꯜꯁꯀꯤ ꯕꯨꯂꯦꯠ ꯄ꯭ꯔꯨꯐ ꯖꯤꯞꯁꯤ ꯑꯃꯅ ꯊꯣꯝꯖꯤꯜꯂꯛꯄꯗ ꯒꯥꯔꯤ ꯃꯅꯨꯡꯗ ꯇꯣꯡꯕ ꯈꯨꯜ ꯑꯍꯨꯝꯒꯤ ꯚꯤꯂꯦꯖ ꯆꯤꯐ ꯃꯔꯤ ꯌꯥꯎꯅ ꯃꯤꯑꯣꯏ ꯃꯉꯥ ꯁꯣꯛꯇꯨꯅ ꯍꯧꯖꯤꯛ ꯏꯝꯐꯥꯜ ꯔꯥꯖ ꯃꯦꯗꯤꯁꯤꯇꯤ ꯍꯣꯁꯄꯤꯇꯥꯜꯗ ꯂꯥꯏꯀꯠꯅꯔꯤ ꯍꯥꯏꯔꯤ꯫ ꯊꯧꯗꯣꯛ ꯑꯁꯤꯗ ꯁꯣꯛꯂꯕ ꯚꯤꯂꯦꯖ ꯆꯤꯐꯁꯤꯡ ꯑꯗꯨꯅ ꯀꯦ ꯁꯨꯕꯨꯝꯄꯥ ꯚꯤꯂꯦꯖꯀꯤ ꯁꯣꯡꯈꯣꯄꯥꯎ ꯍꯥꯎꯀꯤꯞ, ꯃꯣꯜꯇꯨꯛ ꯚꯤꯂꯦꯖꯀꯤ ꯈꯥꯏꯂꯦꯠ ꯇꯧꯊꯥꯡ, ꯑꯦꯁ ꯂꯥꯜꯐꯩ ꯚꯤꯂꯦꯖꯀꯤ ꯂꯦꯠꯁꯩ ꯍꯥꯎꯀꯤꯞ ꯑꯃꯁꯨꯡ ꯃꯣꯜꯄꯤꯕꯨꯡ ꯚꯤꯂꯦꯖꯀꯤ ꯆꯤꯐ ꯖꯥꯝꯊꯥꯡ ꯍꯥꯎꯀꯤꯞꯅꯤ ꯍꯥꯏꯔꯤ꯫ ꯚꯤꯂꯦꯖ ꯆꯤꯐ ꯃꯔꯤ ꯑꯁꯤꯒ ꯀꯣꯟꯅꯅ ꯁꯣꯛꯂꯕ ꯃꯤꯑꯣꯏ ꯑꯗꯨꯒꯤ ꯃꯃꯤꯡꯅ ꯊꯣꯡꯃꯥꯏ ꯆꯣꯡꯂꯣꯏ ꯀꯧꯏ꯫ ꯁꯣꯛꯂꯕ ꯃꯤꯑꯣꯏ ꯃꯉꯥꯃꯛ ꯉꯔꯥꯡ ꯁꯤꯖ ꯍꯣꯁꯄꯤꯇꯥꯜꯗ ꯂꯩꯈꯤꯗꯕ ꯇꯨꯏꯗꯥꯝ ꯚꯤꯂꯦꯖꯀꯤ ꯆꯤꯐ ꯊꯥꯡꯈꯣꯏꯂꯥꯏ ꯆꯣꯡꯂꯣꯏꯒꯤ ꯍꯛꯆꯥꯡ ꯃꯌꯨꯝꯗ ꯊꯤꯟꯕ ꯆꯠꯄꯒꯤ ꯂꯝꯕꯤꯗ ꯈꯨꯗꯣꯡꯊꯤꯕꯁꯨ ꯊꯣꯛꯈꯤꯕꯅꯤ ꯍꯥꯏꯔꯤ꯫ ꯊꯧꯗꯣꯛ ꯑꯗꯨꯗ ꯑꯁꯣꯛ ꯑꯄꯟ ꯌꯥꯎꯔꯕꯁꯨ ꯃꯔꯤꯁꯨꯕ ꯑꯁꯥꯝ ꯔꯦꯖꯤꯃꯦꯟꯠꯀꯤ ꯃꯥꯏꯀꯩꯗꯒꯤ ꯊꯧꯗꯣꯛꯇꯨꯒꯤ ꯃꯇꯥꯡꯗ ꯍꯪꯗꯕꯒ ꯂꯣꯏꯅꯅ ꯋꯥꯐꯝ ꯑꯃꯠꯇ ꯐꯣꯡꯗꯣꯛꯈꯤꯗꯦ ꯍꯥꯏꯅ ꯀꯨꯀꯤ ꯁ꯭ꯇꯨꯗꯦꯟꯠ ꯑꯣꯔꯒꯅꯥꯏꯖꯦꯁꯟꯅ ꯈꯣꯡꯖꯣꯏ ꯀ꯭ꯂꯕꯅ ꯄꯦꯟꯗꯕ ꯐꯣꯡꯗꯣꯛꯂꯤ꯫ ꯑꯊꯨꯕ ꯃꯇꯝꯗ ꯃꯔꯤ ꯂꯩꯅꯕ ꯑꯣꯊꯣꯔꯤꯇꯤꯅ ꯃꯔꯥꯜ ꯂꯩꯔꯕ ꯃꯔꯤꯁꯨꯕ ꯑꯁꯥꯝ ꯔꯦꯖꯤꯃꯦꯟꯠꯀꯤ ꯄꯥꯔꯁꯣꯅꯦꯜꯁꯤꯡꯒꯤ ꯃꯊꯛꯇ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯅ꯫ ꯁꯦꯟꯇꯔ ꯑꯃꯁꯨꯡ ꯁ꯭ꯇꯦꯠꯇ ꯁꯥꯁꯟ ꯇꯧꯔꯤꯕ BJP ꯒꯚꯔꯟꯃꯦꯟꯠꯅ ꯃꯤꯌꯥꯝꯕꯨ ꯂꯥꯟꯅ ꯂꯝꯖꯤꯡ ꯁꯥꯁꯟ ꯇꯧꯔꯤ꯫ ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ ꯚꯥꯞꯅ ꯁꯥꯔꯒ ꯃꯤꯌꯥꯝꯗ ꯄꯪꯍꯥꯏꯗ ꯍꯥꯏꯖꯤꯟꯕꯒꯤ ꯊꯕꯛ ꯆꯠꯊꯗꯨꯅ ꯂꯩꯔꯦ ꯍꯥꯏꯅ ꯍꯥꯟꯅꯒꯤ ꯗꯤꯄꯨꯇꯤ ꯆꯤꯐ ꯃꯤꯅꯤꯁꯇꯔ ꯒꯥꯏꯈꯥꯉꯝꯅ ꯐꯣꯡꯗꯣꯛꯈ꯭ꯔꯦ꯫ ꯉꯔꯥꯡ ꯈꯥꯉꯕꯣꯛ ꯕ꯭ꯂꯣꯛ ꯀꯪꯒ꯭ꯔꯦꯁ ꯀꯃꯤꯇꯤꯅ ꯁꯤꯟꯗꯨꯅ ꯋꯥꯡꯕꯜ ꯕꯖꯥꯔꯗ ꯄꯥꯡꯊꯣꯛꯈꯤꯕ ꯐ꯭ꯔꯦꯝꯋꯥꯔꯛ ꯑꯦꯒ꯭ꯔꯤꯃꯦꯟꯠꯇ ꯀꯔꯤ ꯌꯥꯎꯔꯤꯕꯒꯦ ꯍꯥꯏꯕꯒꯤ ꯃꯔꯝꯗ ꯐꯣꯡꯗꯣꯛꯎ ꯍꯥꯏꯅ ꯇꯛꯁꯤꯜꯂꯗꯨꯅ ꯆꯠꯊꯔꯤꯕ ꯋꯥꯀꯠ ꯃꯤꯐꯝ ꯑꯗꯨꯗ ꯋꯥ ꯉꯥꯡꯂꯗꯨꯅ ꯒꯥꯏꯈꯥꯉꯝꯅ ꯍꯥꯏ, ꯀꯪꯒ꯭ꯔꯦꯁ ꯄꯥꯔꯇꯤꯅ ꯆꯪꯁꯤꯜꯂꯤꯕ ꯈꯣꯡꯖꯪ, ꯂꯥꯎꯔꯤꯕ ꯈꯣꯜꯂꯥꯎ ꯑꯁꯤ ꯄꯥꯔꯇꯤ ꯈꯛꯇꯒꯤ ꯅꯠꯇꯦ, ꯂꯝꯗꯝ ꯑꯁꯤꯗ ꯂꯩꯔꯤꯕ ꯃꯤꯌꯥꯝꯒꯤ ꯈꯣꯡꯖꯪꯅꯤ꯫ ꯃꯁꯤꯗ ꯔꯥꯖꯅꯤꯇꯤꯒꯤ ꯈꯦꯟꯅꯕ ꯊꯝꯗꯅ ꯇꯨꯡꯒꯤ ꯃꯅꯤꯄꯨꯔꯒꯤ ꯃꯤꯔꯣꯜꯒꯤꯗꯃꯛ ꯈꯜꯂꯒ ꯆꯪꯁꯤꯟꯗ꯭ꯔꯕ ꯌꯥꯗꯕ ꯈꯣꯡꯖꯪ ꯑꯃꯅꯤ꯫ ꯑꯁꯤꯒꯨꯝꯂꯕ ꯈꯣꯡꯖꯪ ꯑꯁꯤꯗ BJPꯅ ꯆꯣꯏꯔꯣꯜ ꯃꯥꯟꯕ ꯋꯥꯉꯥꯡ ꯉꯥꯡꯂꯛꯄ ꯑꯁꯤ ꯂꯥꯏꯕꯛ ꯊꯤꯕꯅꯤ꯫ ꯐ꯭ꯔꯦꯝꯋꯥꯔꯛ ꯑꯦꯒ꯭ꯔꯤꯃꯦꯟꯠ ꯍꯥꯏꯕꯁꯤ ꯕ꯭ꯂꯦꯡꯛ ꯄꯦꯄꯔꯗ ꯁꯍꯤ ꯇꯧꯕꯗꯤ ꯑꯣꯏꯔꯝꯂꯣꯏ꯫ BJPꯅ ꯐ꯭ꯔꯦꯝꯋꯥꯔꯛ ꯑꯦꯒ꯭ꯔꯤꯃꯦꯟꯠꯇ ꯂꯩꯕꯥꯛ ꯀꯥꯏꯒꯗꯕ ꯃꯥꯟꯗꯦ ꯍꯥꯏꯅ ꯃꯥꯔꯒ ꯉꯥꯡꯂꯤꯕ ꯑꯁꯤ ꯈꯔ ꯈꯪꯅ ꯉꯥꯡꯍꯟꯅꯤꯡꯏ ꯍꯥꯏꯈꯤ꯫ BJP ꯍꯥꯏꯕꯗꯤ ꯕꯦꯅꯥꯃꯤ ꯖꯅꯇꯥ ꯄꯥꯔꯇꯤ ꯍꯥꯏꯕꯅꯤ꯫ ꯃꯤꯌꯥꯝꯒꯤ ꯑꯣꯏꯕ ꯄꯥꯔꯇꯤ ꯃꯥꯜꯂꯒ ꯑꯁꯦꯡꯕ ꯃꯤꯌꯥꯝꯒꯤ ꯄꯥꯔꯇꯤꯗꯤ ꯑꯣꯏꯗꯕ ꯄꯣꯂꯤꯇꯤꯀꯦꯜ ꯄꯥꯔꯇꯤ ꯑꯃ ꯑꯣꯏꯔꯦ ꯍꯥꯏꯅ ꯒꯥꯏꯈꯥꯉꯝꯅ ꯃꯔꯥꯜ ꯁꯤꯈꯤ꯫ ꯃꯍꯥꯛꯅ ꯍꯥꯏ, ꯗꯦꯃꯣꯀ꯭ꯔꯦꯁꯤ ꯆꯠꯄ ꯂꯩꯕꯥꯛ ꯑꯃꯗ ꯃꯀꯣꯛꯅ ꯉꯥꯡꯕꯗꯤ ꯌꯥꯕ ꯑꯗꯨꯒ ꯃꯤꯅ ꯉꯥꯡꯕꯗꯤ ꯌꯥꯗꯕꯒꯤ ꯃꯑꯣꯡ ꯑꯁꯤꯁꯨ ꯗꯦꯃꯣꯀ꯭ꯔꯦꯁꯤꯕꯨ ꯈꯣꯡꯒꯣꯏꯅꯕꯅꯤ꯫ ꯃꯅꯤꯄꯨꯔ ꯄꯨꯝꯕꯒꯤ ꯑꯣꯏꯅ ꯁꯛꯇꯝ ꯉꯥꯛꯅꯅꯕ ꯋꯥꯀꯠ ꯃꯤꯐꯝ ꯄꯥꯡꯊꯣꯛꯄꯗ ꯑꯊꯤꯡꯕ ꯊꯝꯕ ꯍꯥꯏꯕꯁꯤ ꯉꯝꯈꯩ ꯉꯥꯛꯄ ꯄꯥꯝꯗꯦ ꯎꯠꯄꯅꯤ꯫ ꯆꯤꯟꯗꯅ ꯃꯅꯤꯄꯨꯔꯒꯤꯗꯃꯛ ꯁꯤꯕꯤꯒꯦ ꯍꯥꯏꯔꯒ ꯊꯕꯛꯅ ꯃꯤꯌꯥꯝꯒꯤ ꯃꯥꯌꯣꯛꯇ ꯇꯧꯕ ꯍꯥꯏꯕ ꯑꯁꯤ ꯏꯀꯥꯏꯅꯤꯡꯉꯥꯏꯅꯤ꯫ ꯂꯨꯆꯤꯡꯕ ꯑꯃ ꯑꯣꯏꯕ ꯇꯥꯔꯕꯗꯤ ꯑꯁꯥꯎꯕ ꯐꯥꯊꯕ ꯇꯝꯕ ꯇꯥꯏ꯫ ꯊꯕꯛ ꯈꯨꯗꯤꯡꯃꯛ ꯇꯨꯡ ꯃꯥꯡ ꯌꯦꯡꯂꯒ ꯇꯧꯅꯤꯡꯕꯗ ꯇꯧꯔꯣꯏꯗꯕꯅꯤ꯫ ꯑꯥꯏꯟ ꯍꯥꯏꯕꯁꯤ ꯄꯨꯝꯅꯃꯛꯀꯤ ꯃꯊꯛꯇ ꯂꯩꯔꯤꯕꯅꯤ, ꯑꯗꯨꯕꯨ ꯃꯅꯤꯄꯨꯔꯒꯤ ꯑꯅꯧꯕ ꯂꯩꯉꯥꯛ ꯑꯁꯤꯒꯤ ꯑꯥꯏꯟ ꯑꯁꯤ ꯃꯈꯣꯏꯒꯤ ꯃꯈꯥꯗ ꯊꯝꯂꯒ ꯂꯩꯕꯥꯛ ꯁꯥꯁꯟ ꯇꯧꯕꯒꯨꯝꯅ ꯇꯧꯔꯤ꯫ ꯑꯃꯔꯣꯝꯗ ꯑꯣꯐꯤꯁꯥꯔ ꯈꯔꯅ ꯃꯄꯨꯅ ꯆꯥꯟꯕꯅꯤ ꯍꯥꯏꯗꯨꯅ ꯄꯪꯇꯧꯗ ꯇꯧꯕꯒꯤ ꯍꯩꯅꯕꯤ ꯑꯁꯤꯁꯨ ꯊꯥꯗꯣꯛꯄꯤꯌꯨ꯫ ꯁꯥꯁꯟ ꯍꯥꯏꯕꯁꯤ ꯁꯤꯟꯕ ꯅꯥꯏꯕꯅꯤ ꯍꯥꯏꯈꯤ꯫ ꯑꯣꯐꯤꯁꯥꯔꯅ ꯑꯥꯏꯟꯕꯨ ꯀꯤꯅ ꯆꯠꯄꯤꯌꯨ, ꯃꯤꯕꯨ ꯀꯤꯅ ꯆꯠꯄꯤꯒꯅꯨ ꯍꯥꯏꯈꯤ꯫ BJPꯅ ꯃꯤꯌꯥꯝꯕꯨ ꯂꯥꯟꯅ ꯂꯝꯖꯤꯡꯂꯒ ꯁꯥꯁꯟ ꯇꯧꯕ ꯆꯨꯝꯂꯣꯏ꯫ ꯆꯤꯐ ꯃꯤꯅꯤꯁꯇꯔꯒꯤ ꯃꯥꯌꯣꯛꯇ ꯋꯥ ꯉꯥꯡꯕꯁꯨ ꯅꯠꯇꯕ, ꯂꯩꯕꯥꯛ ꯀꯥꯏꯗꯅꯅꯕꯒꯤꯗꯃꯛ ꯋꯥꯀꯟ ꯃꯤꯐꯝ ꯄꯥꯡꯊꯣꯛꯄꯗ ꯃꯈꯣꯏꯅ ꯃꯀꯟꯊꯤ ꯐꯨꯗꯣꯛꯄ ꯃꯈꯩ ꯁꯥꯎꯔꯤꯕ ꯑꯁꯤ ꯀꯔꯤꯒꯤꯅꯣ ꯈꯪꯅꯤꯡꯏ꯫ ꯕꯤꯖꯦꯄꯤꯅ ꯁꯦꯟꯖꯥ ꯊꯨꯝꯖꯥ ꯃꯨꯊꯠꯀꯅꯤ ꯍꯥꯏꯅ ꯂꯥꯎꯔꯒ ꯂꯨꯠ ꯇꯧꯕ, ꯃꯤꯌꯥꯝꯗꯒꯤ ꯅꯝꯗꯨꯅ ꯃꯨꯟꯕꯒꯤ ꯊꯥꯛꯇ ꯆꯪꯁꯤꯜꯂꯤꯕꯒꯤ ꯁꯦꯟꯖꯥ ꯊꯨꯝꯖꯥꯒꯤ ꯆꯥꯡ ꯈꯝ ꯊꯦꯡꯅ ꯋꯥꯡꯂꯦ꯫ ꯕꯤꯖꯦꯄꯤꯒꯤ ꯍꯥꯏꯅꯤꯡ ꯍꯥꯏꯅꯤꯡꯕꯗ ꯍꯥꯏꯕ, ꯑꯍꯥꯏꯕ ꯉꯥꯏꯍꯥꯛ ꯉꯥꯏꯍꯥꯛꯀꯤ ꯇꯧꯅꯤꯡ ꯇꯧꯅꯤꯡꯕꯗ ꯇꯧꯕ ꯑꯁꯤꯗ ꯄ꯭ꯔꯥꯏꯝ ꯃꯤꯅꯤꯁꯇꯔꯅ ꯃꯨꯠ ꯈꯔ ꯅꯨꯡꯉꯥꯏꯕ ꯃꯇꯝꯗ ꯅꯥꯒꯥꯁꯤꯡꯒꯤ ꯑꯄꯥꯝꯕꯗꯨ ꯄꯤꯔꯦ ꯍꯥꯏꯅ ꯄꯤꯊꯣꯛꯈꯤꯕꯁꯨ ꯌꯥꯏ꯫ ꯃꯅꯤꯄꯨꯔꯁꯨ ꯕꯤꯖꯦꯄꯤꯒꯤ ꯃꯆꯤꯟ ꯀꯌꯥ ꯌꯥꯝꯅ ꯊꯤꯒꯦ ꯍꯥꯏꯕꯗꯨ ꯕꯤꯖꯦꯄꯤꯅ ꯑꯦꯟꯄꯤꯑꯦꯐꯀ ꯁꯨꯡꯆꯠ ꯆꯠꯃꯤꯟꯅꯔꯣꯏ ꯍꯥꯏꯅ ꯂꯥꯎꯊꯣꯛꯈ꯭ꯔꯒ ꯍꯧꯖꯤꯛ ꯆꯠꯃꯤꯟꯅꯔꯒ ꯃꯌꯦꯛ ꯁꯦꯡꯂꯕꯅꯤ꯫ ꯃꯁꯤꯒꯤ ꯃꯇꯨꯡꯗ ꯆꯠꯃꯤꯟꯅꯔꯤꯕ ꯑꯁꯤꯒꯤ ꯃꯌꯦꯛ ꯁꯦꯡꯂꯕꯅꯤ ꯍꯥꯏꯈꯤ꯫ ꯕꯤꯖꯦꯄꯤꯅ ꯄ꯭ꯔꯖꯥꯕꯨ ꯈꯥꯡꯗ ꯉꯧꯔꯒ ꯊꯝꯂꯤ ꯍꯥꯏꯕꯁꯤ ꯃꯍꯥꯛꯅ ꯃꯈꯥ ꯇꯥꯅ ꯍꯥꯏꯈꯤ꯫ ꯊꯧꯔꯝ ꯑꯗꯨꯗ ꯍꯥꯟꯅꯒꯤ ꯆꯤꯐ ꯃꯤꯅꯤꯁꯇꯔ ꯑꯃꯁꯨꯡ ꯁꯤꯑꯦꯜꯄꯤꯒꯤ ꯂꯨꯆꯤꯡꯕ ꯑꯣꯏꯔꯤꯕ ꯑꯣꯀ꯭ꯔꯝ ꯏꯕꯣꯕꯤꯅ ꯍꯥꯏ, ꯏꯟꯗꯤꯌꯥ ꯒꯚꯔꯟꯃꯦꯟꯠꯅ ꯑꯦꯟꯑꯦꯁꯁꯤꯑꯦꯟ ꯑꯥꯏꯑꯦꯝꯅ ꯇꯥꯜꯂꯤꯕ ꯗꯤꯃꯥꯟ ꯑꯁꯤ ꯄꯤꯕꯗ ꯀꯪꯒ꯭ꯔꯦꯁꯅ ꯑꯌꯦꯠꯄ ꯑꯃꯠꯇ ꯂꯩꯇꯦ꯫ ꯇꯧꯕꯇꯕꯨ ꯃꯗꯨꯅ ꯅꯥꯒꯥꯂꯦꯟꯒꯤ ꯋꯥꯡꯃꯗ ꯂꯩꯔꯤꯕ ꯃꯅꯤꯄꯨꯔ ꯀꯥꯏꯕ ꯌꯥꯕ ꯃꯆꯥꯛ ꯑꯣꯏꯔꯕꯗꯤ ꯃꯗꯨ ꯀꯪꯒ꯭ꯔꯦꯁ ꯄꯥꯔꯇꯤꯅ ꯌꯥꯕ ꯉꯝꯂꯣꯏ꯫ ꯏꯟꯗꯤꯌꯥ ꯒꯚꯔꯟꯃꯦꯟꯠꯅ ꯃꯅꯤꯄꯨꯔ ꯊꯨꯒꯥꯏꯕ ꯌꯥꯕ ꯃꯑꯣꯡꯗ ꯆꯠꯊꯔꯛꯄ ꯀꯔꯤꯒꯨꯝꯕ ꯋꯥꯐꯝ ꯑꯃꯠꯇ ꯐꯣꯡꯗꯣꯛꯍꯧꯗꯕ ꯇꯥꯔꯕꯗꯤ ꯃꯗꯨꯅ ꯇꯨꯡꯒꯤ ꯃꯤꯔꯣꯜꯒꯤꯗꯃꯛꯇ ꯁꯣꯛꯍꯟꯕ ꯇꯥꯔꯕꯗꯤ ꯃꯇꯝ ꯑꯗꯨꯗ ꯉꯁꯤꯒꯤ ꯃꯤꯔꯣꯜꯅꯁꯨ ꯊꯤꯅ ꯉꯥꯡꯅꯍꯧꯒꯗꯧꯔꯤꯕꯅꯤ꯫ ꯀꯥꯡꯂꯨꯞ ꯑꯃꯈꯛꯀꯤ ꯌꯥꯅꯕ ꯍꯣꯠꯅꯕꯗ ꯆꯍꯤ ꯂꯤꯁꯥꯡ ꯁꯤꯠꯅ ꯅꯨꯡꯁꯤ ꯆꯥꯟꯅꯅ ꯂꯩꯃꯤꯟꯅꯔꯛꯄ ꯖꯥꯇꯤ ꯐꯨꯔꯨꯞꯁꯤꯡ ꯅꯨꯡꯁꯤꯅꯗꯅꯕ ꯁꯤꯟꯕ ꯑꯣꯏꯔꯕꯗꯤ ꯃꯗꯨ ꯀꯪꯒ꯭ꯔꯦꯁꯅ ꯀꯩꯗꯧꯉꯩꯗ ꯌꯥꯕ ꯉꯝꯂꯣꯏ꯫ ꯃꯈꯣꯏꯒꯤ ꯆꯥꯎꯈꯠ ꯊꯧꯔꯥꯡꯒꯤꯗꯃꯛ ꯃꯅꯤꯄꯨꯔ ꯒꯚꯔꯟꯃꯦꯟꯠꯀꯤ ꯈꯨꯠꯊꯥꯡꯗ ꯁꯦꯜ ꯊꯥꯗꯕꯗ ꯃꯗꯨꯗ ꯑꯀꯥꯏꯕ ꯂꯩꯇꯦ꯫ ꯑꯗꯨꯕꯨ ꯇꯣꯉꯥꯟ ꯇꯣꯉꯥꯟꯕ ꯑꯣꯇꯣꯅꯣꯃꯤ ꯄꯤꯁꯤꯟꯗꯨꯅ ꯃꯅꯤꯄꯨꯔ ꯃꯆꯦꯠ ꯇꯥꯒꯗꯕꯗ ꯊꯕꯛꯀꯤ ꯃꯥꯌꯣꯛꯇ ꯀꯪꯒ꯭ꯔꯦꯁꯅ ꯂꯦꯞꯀꯅꯤ꯫ ꯆꯍꯤ ꯀꯌꯥꯗꯒꯤ ꯆꯤꯡ ꯇꯝ ꯅꯨꯡꯁꯤꯅꯅ ꯆꯥꯟꯅꯃꯤꯟꯅꯅ ꯂꯩꯃꯤꯟꯅꯔꯛꯂꯤ꯫ ꯕꯤꯖꯦꯄꯤꯅ ꯃꯃꯥꯡꯒꯤ ꯁꯥꯁꯟ ꯃꯇꯝꯗ ꯆꯤꯡ ꯇꯝ ꯀꯥꯏꯅꯍꯜꯂꯝꯂꯦ ꯍꯥꯏꯅ ꯐꯣꯡꯗꯣꯛꯂꯤ꯫ ꯆꯤꯡꯒꯤ ꯃꯤꯌꯥꯝꯅ ꯀꯪꯒ꯭ꯔꯦꯁ ꯄꯥꯔꯇꯤꯕꯨ ꯌꯥꯏ ꯍꯥꯏꯕꯒꯤ ꯈꯨꯗꯝ ꯈꯨꯠꯂꯥꯏ ꯄꯥꯏꯕ ꯀꯥꯡꯕꯨꯅ ꯊꯤꯡꯅ ꯊꯤꯡꯅ ꯀꯪꯒ꯭ꯔꯦꯁ ꯑꯦꯝꯑꯦꯜꯑꯦ ꯃꯥꯄꯟ ꯀꯥꯔꯤꯕ ꯑꯁꯤ ꯃꯌꯦꯛ ꯁꯦꯡꯅ ꯎꯠꯂꯕꯅꯤ ꯍꯥꯏꯅ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯂꯦꯡꯁꯤꯟꯕꯤꯔꯛꯎ, ꯂꯦꯡꯁꯤꯟꯕꯤꯔꯛꯎ, ꯅꯥꯎꯔꯦꯝ ꯐꯥꯔꯃꯥ, ꯀꯛꯆꯤꯡ ꯕꯖꯥꯔ, ꯅꯤꯌꯥꯔ ꯑꯖꯥꯗ ꯍꯣꯜ꯫ ꯅꯥꯎꯔꯦꯝ ꯐꯥꯔꯃꯥ ꯍꯥꯏꯔꯤꯕ ꯑꯁꯤꯗ ꯊꯥꯡꯖ ꯈꯨꯗꯤꯡꯒꯤ ꯑꯣꯏꯅ ꯑꯌꯨꯛ ꯄꯨꯡ 10ꯗꯒꯤꯅ ꯄꯨꯡ 12 ꯐꯥꯎꯕꯗ ꯗꯥꯛꯇꯔ ꯙꯅꯦꯁꯣꯔ ꯅꯥꯎꯔꯦꯝ, ꯀꯟꯁꯜꯇꯦꯟꯠ ꯏꯑꯦꯟꯇꯤ ꯁꯔꯖꯟ, ꯑꯦꯝꯑꯦꯁ ꯏꯑꯦꯟꯇꯤ, ꯒꯣꯜꯗ ꯃꯦꯗꯥꯂꯤꯁ, ꯁꯤꯖ ꯏꯑꯦꯟꯇꯤ ꯍꯣꯁꯄꯤꯇꯥꯜꯗ ꯄꯨꯕꯤꯔꯤꯕ ꯗꯣꯛꯇꯔ ꯑꯁꯤꯅ ꯅꯥꯎꯔꯦꯝ ꯐꯥꯔꯃꯥꯗ ꯍꯞꯇꯥ ꯑꯃꯒꯤ ꯃꯅꯨꯡꯗ ꯊꯥꯡꯖ ꯈꯨꯗꯤꯡꯒꯤ ꯑꯌꯨꯛ ꯄꯨꯡ 10ꯗꯒꯤ ꯄꯨꯡ 12 ꯐꯥꯎꯕ ENTꯒ ꯃꯔꯤ ꯂꯩꯅꯕ ꯂꯥꯏꯅꯥꯁꯤꯡ ꯂꯥꯌꯦꯡꯕꯤꯒꯗꯧꯔꯤ꯫ ENTꯒ ꯃꯔꯤ ꯂꯩꯅꯕ ꯂꯥꯏꯅꯥꯁꯤꯡ, ꯅꯥꯀꯣꯡ ꯅꯥꯇꯣꯟ ꯈꯅꯥꯎꯒ ꯃꯔꯤ ꯂꯩꯅꯕ, ꯀꯣꯛ ꯆꯤꯛꯄ, ꯊꯥꯏꯔꯣꯏꯗꯅꯆꯤꯡꯕ, ꯀꯛꯆꯤꯡ ꯕꯖꯥꯔ ꯅꯤꯌꯥꯔ ꯑꯖꯥꯗ ꯍꯣꯜ ꯃꯌꯥꯗ ꯂꯩꯔꯤꯕ ꯅꯥꯎꯔꯦꯝ ꯐꯥꯔꯃꯥ ꯑꯁꯤꯗ ꯂꯥꯌꯦꯡꯖꯕꯒꯤ ꯈꯨꯗꯣꯡꯆꯥꯕ ꯑꯁꯤ ꯂꯧꯕꯤꯌꯨ꯫ ꯊꯥꯡꯖ ꯅꯨꯃꯤꯠꯇ ꯂꯥꯌꯦꯡꯅꯅꯕꯒꯤꯗꯃꯛ ꯉꯁꯤ ꯉꯁꯤꯃꯛ ꯕꯨꯛ ꯇꯧꯕꯤꯌꯨ꯫ ꯑꯀꯨꯞꯄ ꯃꯔꯣꯜ 8974885395꯫ ꯑꯃꯨꯛꯀ ꯍꯟꯅ 8974885395꯫ ꯕ꯭ꯔꯦꯛꯀꯤ ꯃꯇꯨꯡꯗ ꯃꯈꯥ ꯇꯥꯕ ꯄꯥꯎ ꯄꯤꯖꯔꯤ꯫ ꯉꯁꯤꯗꯒꯤꯅ ꯆꯍꯤ 4 ꯍꯦꯟꯕꯒꯤ ꯃꯃꯥꯡꯗ ꯖꯅꯋꯥꯔꯤꯒꯤ ꯇꯥꯡ 11, ꯏꯪ 2013ꯒꯤ ꯅꯨꯡꯊꯤꯜꯗ ꯏꯝꯐꯥꯜ ꯑꯦꯌꯥꯔꯄꯣꯔꯠꯀꯤ ꯃꯇꯝꯗꯨꯗ ꯏꯝꯐꯥꯜ ꯋꯦꯁ ꯗꯤꯁꯇ꯭ꯔꯤꯛꯀꯤ ꯄꯨꯂꯤꯁ SPꯒꯤ ꯃꯈꯥꯗ ꯂꯩꯔꯝꯕ special investigation unit inspector K ꯔꯟꯖꯤꯠꯅ ꯂꯨꯆꯤꯡꯕ ꯇꯤꯝ ꯑꯃꯅ ꯌꯥꯝꯂꯕ ꯗ꯭ꯔꯒꯁꯤꯡ ꯐꯥꯒꯠꯈꯤꯕꯒꯤ ꯀꯣꯔꯠꯇ ꯆꯠꯊꯔꯛꯂꯤꯕ ꯇ꯭ꯔꯥꯌꯦꯜꯒꯤ ꯃꯇꯝ ꯑꯗꯨꯗ ꯁꯤꯡꯖꯃꯩ ꯄꯨꯂꯤꯁ ꯁ꯭ꯇꯦꯁꯟꯅ ꯂꯧꯈꯠꯄ ꯀꯦꯁꯀꯤ ꯏꯟꯚꯦꯁꯇꯤꯒꯦꯁꯟ ꯑꯣꯐꯤꯁꯥꯔ, IO ꯑꯣꯏꯈꯤꯕ ꯄꯨꯂꯤꯁ ꯑꯣꯐꯤꯁꯥꯔꯗꯨꯒꯤ ꯀ꯭ꯔꯣꯁ ꯑꯦꯛꯖꯥꯃꯤꯅꯦꯁꯟꯒꯤ ꯊꯕꯛ ꯃꯈꯥ ꯆꯠꯊꯈ꯭ꯔꯦ ꯍꯥꯏꯔꯤ꯫ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟꯅ ꯐ꯭ꯔꯦꯝ ꯇꯧꯔꯛꯄ ꯆꯥꯔꯖ ꯁꯤꯠꯇ ꯌꯨꯝꯐꯝ ꯑꯣꯏꯗꯨꯅ ꯂꯝꯐꯦꯟꯄꯥꯠꯇ ꯂꯩꯕ ꯁ꯭ꯄꯦꯁꯤꯌꯦꯜ ꯀꯣꯔꯠꯇ ꯆꯠꯊꯔꯛꯂꯤꯕ ꯇ꯭ꯔꯥꯌꯦꯜꯗ ꯄꯨꯂꯤꯁꯀꯤ IO ꯑꯁꯤꯒꯤ ꯀ꯭ꯔꯣꯁ ꯑꯦꯛꯖꯥꯃꯤꯅꯦꯁꯟ ꯊꯕꯛꯁꯨ ꯉꯔꯥꯡ ꯆꯠꯊꯈꯤꯕꯅꯤ ꯍꯥꯏꯔꯤ꯫ ꯀꯣꯔꯠ ꯑꯁꯤꯅ ꯍꯥꯟꯅ ꯂꯦꯞꯈꯤꯕ ꯃꯇꯨꯡ ꯏꯟꯅ ꯉꯔꯥꯡ ꯀ꯭ꯔꯣꯁ ꯑꯦꯛꯖꯥꯃꯤꯅꯦꯁꯟ ꯊꯕꯛ ꯑꯗꯨ ꯆꯠꯊꯈꯤꯕ IO ꯑꯁꯤꯒꯤ ꯃꯃꯤꯡ ꯁꯕ ꯏꯟꯁꯄꯦꯛꯇꯔ ꯑꯣꯐ ꯄꯨꯂꯤꯁ P Bimol ꯀꯧꯏ꯫ ꯃꯍꯥꯛ ꯗ꯭ꯔꯒꯁꯤꯡ ꯑꯗꯨ SIUꯅ ꯐꯥꯔꯕ ꯃꯇꯨꯡꯗ ꯁꯤꯡꯖꯃꯩ ꯄꯨꯂꯤꯁ ꯁ꯭ꯇꯦꯁꯟꯗ ꯁꯤꯟꯅꯔꯝꯂꯒ ꯄꯨꯂꯤꯁ ꯁ꯭ꯇꯦꯁꯟꯁꯤꯅ ꯔꯦꯖꯤꯁꯇꯔ ꯇꯧꯗꯨꯅ ꯂꯧꯈꯠꯈꯤꯕ ꯀꯦꯁ ꯑꯃꯒꯤ ꯑꯍꯥꯟꯕ ꯄꯨꯂꯤꯁꯀꯤ ꯏꯟꯚꯦꯁꯇꯤꯒꯦꯁꯟ ꯑꯣꯐꯤꯁꯥꯔꯅꯤ ꯍꯥꯏꯔꯤ꯫ ꯃꯍꯥꯛ CBIꯒꯤ ꯆꯥꯔꯖ ꯁꯤꯠ ꯀꯦꯁ ꯑꯗꯨꯒꯤ ꯄ꯭ꯔꯣꯁꯤꯀ꯭ꯌꯨꯁꯟ ꯋꯤꯠꯅꯦꯁ ꯅꯝꯕꯔ 9ꯅꯤ ꯍꯥꯏꯔꯤ꯫ ꯉꯔꯥꯡ ꯃꯍꯥꯛꯁꯨ ꯀꯣꯔꯠ ꯑꯁꯤꯗ ꯀꯦꯁ ꯑꯗꯨꯒꯤ ꯑꯦꯀ꯭ꯌꯨꯁꯁꯤꯡꯒꯤ ꯃꯔꯛꯇ ꯌꯥꯎꯔꯤꯕ ꯍꯦꯅꯔꯤ ꯑꯣꯀ꯭ꯔꯝ, ꯔꯥꯝꯕꯤꯔ ꯇ꯭ꯌꯥꯁꯤ ꯑꯃꯁꯨꯡ ꯑꯔꯒꯨꯁꯀꯤ ꯃꯥꯏꯀꯩꯗ ꯗꯤꯐꯦꯟꯁ ꯀꯥꯎꯟꯁꯤꯜ ꯑꯣꯏꯅ ꯂꯦꯞꯂꯤꯕ ꯀꯥꯎꯟꯁꯤꯜ B Bimoljit ꯁꯔꯃꯅ ꯀ꯭ꯔꯣꯁ ꯑꯦꯛꯖꯥꯃꯤꯅꯦꯁꯟ ꯇꯧꯈꯤ ꯍꯥꯏꯔꯤ꯫ ꯃꯍꯥꯛꯀꯤ ꯖꯕꯥꯟꯗ ꯏꯪ ꯁꯣꯛ 2013ꯗ ꯐꯥꯔꯛꯂꯤꯕ ꯗ꯭ꯔꯒꯁꯤꯡ ꯑꯁꯤꯒꯤ ꯑꯣꯔꯤꯖꯤꯅꯦꯜ ꯁꯦꯝꯄꯜ ꯇꯔꯦꯠ ꯃꯍꯥꯛꯅ ꯄꯨꯂꯤꯁ ꯁ꯭ꯇꯦꯁꯟꯒꯤ ꯃꯥꯜꯈꯥꯅꯥꯗꯒꯤ ꯂꯧꯊꯣꯛꯂꯒ ꯄꯥꯡꯒꯩꯗ ꯂꯩꯕ ꯐꯣꯔꯦꯟꯁꯤꯛ ꯁꯥꯏꯟꯁꯀꯤ ꯂꯦꯕꯣꯔꯦꯇꯣꯔꯤꯗ ꯇꯦꯁꯀꯤꯗꯃꯛ ꯃꯍꯥꯛ ꯃꯁꯥꯃꯛꯅ ꯆꯠꯇꯨꯅ ꯈꯣꯠꯁꯤꯟꯅꯈꯤ ꯍꯥꯏꯔꯤ꯫ ꯁꯦꯝꯄꯜꯁꯤꯡ ꯑꯗꯨꯗ ꯄꯤꯕꯗ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜꯒꯤ ꯐꯣꯔꯋꯥꯔꯗꯤꯡ ꯂꯦꯇꯔ ꯑꯃꯁꯨ ꯌꯥꯎꯈꯤ ꯍꯥꯏꯔꯤ꯫ ꯑꯗꯨꯕꯨ ꯁꯦꯝꯄꯜꯁꯤꯡ ꯑꯗꯨꯗ ꯐꯪꯉꯛꯈꯤꯕ ꯇꯤꯝꯒꯤ ꯃꯥꯏꯀꯩꯗꯒꯤ ꯃꯁꯤꯒꯤ ꯑꯦꯟꯚꯦꯂꯞꯁꯤꯡꯗ ꯁꯤꯜ ꯇꯧꯔꯛꯄꯗꯨ ꯅꯠꯇꯅ ꯁꯤꯡꯖꯃꯩ ꯄꯨꯂꯤꯁ ꯁ꯭ꯇꯦꯁꯟꯒꯤ ꯑꯣꯐꯤꯁꯥꯔ ꯏꯟꯆꯥꯔꯖꯀꯤ ꯁꯤꯜ ꯁꯤꯖꯤꯟꯅꯗꯨꯅ ꯁꯤꯜꯗꯤ ꯇꯧꯈꯤꯗꯦ ꯍꯥꯏꯔꯤ꯫ ꯀꯣꯔꯠꯅ ꯃꯈꯥ ꯇꯥꯅ ꯑꯁꯨꯝꯅ ꯐꯣꯡꯗꯣꯛꯂꯤ, ꯀꯦꯁ ꯑꯁꯤꯒꯤ ꯑꯦꯀ꯭ꯌꯨꯁ ꯑꯍꯨꯝꯒꯤ ꯀꯥꯎꯟꯁꯤꯜꯅ ꯃꯍꯥꯛꯄꯨ ꯀ꯭ꯔꯣꯁ ꯑꯦꯛꯖꯥꯃꯤꯅꯦꯁꯟ ꯆꯠꯊꯔꯕ ꯃꯇꯨꯡꯗ ꯀꯦꯁ ꯑꯁꯤꯒꯤ ꯑꯇꯣꯞꯄ ꯑꯦꯀ꯭ꯌꯨꯁ ꯑꯃ ꯑꯣꯏꯔꯤꯕ ꯔꯖꯅꯤꯁ ꯀꯨꯃꯥꯔꯒꯤ ꯗꯤꯐꯦꯟꯁ ꯀꯥꯎꯟꯁꯤꯜꯒꯤ M ꯗꯤꯒꯦꯟꯗ꯭ꯔꯁꯨ ꯃꯍꯥꯛꯄꯨ ꯃꯈꯥ ꯇꯥꯅ ꯀ꯭ꯔꯣꯁ ꯑꯦꯛꯖꯥꯃꯤꯅꯦꯁꯟ ꯇꯧꯈꯤ ꯍꯥꯏꯔꯤ꯫ ꯃꯍꯥꯛꯀꯤ ꯖꯕꯥꯟꯗ ꯗ꯭ꯔꯒꯁꯤꯡ ꯑꯁꯤꯕꯨ ꯐꯥꯔꯛꯂꯤꯕ ꯇꯤꯝꯁꯤꯡ ꯑꯁꯤ ꯏꯟꯁꯄꯦꯛꯇꯔ K Ranjit ꯑꯃꯁꯨꯡ ꯐꯥꯕ ꯃꯇꯝꯗ ꯁꯔꯨꯛ ꯌꯥꯕ ꯑꯦꯛꯖꯤꯀ꯭ꯌꯨꯇꯤꯚ ꯃꯦꯖꯤꯁꯇ꯭ꯔꯦꯠ ꯒꯤꯠꯆꯟꯗ꯭ꯔꯕꯨ ꯀ꯭ꯔꯤꯃꯤꯅꯦꯜ ꯄ꯭ꯔꯣꯁꯤꯗ꯭ꯌꯨꯔ ꯀꯣꯗꯀꯤ ꯁꯦꯛꯁꯟ 160ꯒꯤ ꯃꯈꯥꯗ ꯁꯃꯣꯟ ꯅꯠꯇ꯭ꯔꯒ ꯅꯣꯇꯤꯁꯅꯆꯤꯡꯕ ꯄꯤꯈꯤꯕ ꯂꯩꯇꯦ ꯍꯥꯏꯅ ꯀꯣꯔꯠ ꯑꯁꯤꯅ ꯐꯣꯡꯗꯣꯛꯂꯤ꯫ ꯄꯨꯂꯤꯁꯀꯤ IO ꯑꯁꯤꯕꯨ ꯀꯦꯁ ꯑꯁꯤꯒꯤ ꯑꯦꯀ꯭ꯌꯨꯁꯁꯤꯡꯒꯤ ꯃꯔꯛꯇ ꯌꯥꯎꯔꯤꯕ ꯇꯔꯄꯣꯟꯒꯤ ꯗꯤꯐꯦꯟꯁ ꯀꯥꯎꯟꯁꯤꯜꯗ ꯃꯈꯥ ꯇꯥꯅ ꯀ꯭ꯔꯣꯁ ꯑꯦꯛꯖꯥꯃꯤꯅꯦꯁꯟ ꯇꯧꯈꯤꯒꯗꯧꯔꯤ ꯍꯥꯏꯔꯤ꯫ ꯃꯇꯝ ꯀꯛꯇꯅ ꯀꯧꯔꯝꯕ ꯕꯟ ꯍꯟꯗꯣꯛꯈ꯭ꯔꯦ꯫ All Manipur DPC completed re-recruitment candidate of Police Constable Male 2013-16ꯒꯤ ꯕꯦꯆꯅ ꯉꯔꯥꯡ ꯑꯍꯤꯡ ꯅꯣꯡꯌꯥꯏꯗꯒꯤ ꯃꯇꯝ ꯀꯛꯇꯅ ꯇꯣꯇꯦꯜ ꯁꯠꯗꯥꯎꯟ ꯀꯧꯔꯝꯕ ꯑꯗꯨ ꯉꯔꯥꯡꯗꯒꯤ ꯍꯟꯗꯣꯛꯈ꯭ꯔꯦ꯫ ꯑꯦꯁꯣꯁꯤꯌꯦꯁꯟ ꯑꯁꯤꯒꯤ ꯄ꯭ꯔꯁꯤꯗꯦꯟꯠ A ꯕꯤꯅꯣꯏꯅ ꯐꯣꯡꯗꯣꯛꯈꯤꯕꯗ, ꯉꯔꯥꯡ ꯄꯨꯂꯤꯁ ꯍꯦꯗꯀ꯭ꯋꯥꯔꯇꯔꯗ IG administration doctor S Ibocha ꯁꯤꯡꯍꯒ ꯎꯅꯗꯨꯅ ꯋꯥꯔꯤ ꯁꯥꯟꯅꯕꯗ, ꯃꯅꯤꯄꯨꯔ ꯍꯥꯏ ꯀꯣꯔꯠꯅ ꯏꯟꯀ꯭ꯋꯥꯏꯔꯤ ꯇꯤꯝ ꯑꯃ ꯁꯦꯝꯗꯨꯅ ꯌꯦꯡꯁꯤꯜꯂꯤꯕ ꯑꯁꯤꯒꯤ ꯃꯇꯝ ꯖꯅꯋꯥꯔꯤꯒꯤ 22 ꯐꯥꯎꯕ ꯁꯥꯡꯗꯣꯛꯈ꯭ꯔꯦ ꯍꯥꯏꯕ ꯈꯪꯂꯛꯄꯗꯒꯤ ꯇꯉꯥꯏꯐꯗꯅ ꯕꯟꯒꯤ ꯈꯣꯡꯖꯪ ꯑꯁꯤ ꯍꯟꯗꯣꯛꯄꯅꯤ ꯍꯥꯏꯈꯤ꯫ ꯅꯨꯄꯤ ꯂꯥꯟ ꯅꯤꯡꯁꯤꯡ ꯊꯧꯔꯝ ꯇꯣꯉꯥꯟ ꯇꯣꯉꯥꯟꯕ ꯃꯐꯝꯁꯤꯡꯗ ꯄꯥꯡꯊꯣꯛꯀꯗꯧꯔꯤ꯫ ꯑꯣꯜ ꯃꯅꯤꯄꯨꯔ ꯅꯨꯄꯤ ꯃꯔꯨꯞꯅ ꯁꯤꯟꯗꯨꯅ 78ꯁꯨꯕ ꯅꯨꯄꯤ ꯂꯥꯟ ꯊꯧꯔꯝ ꯅꯨꯡꯊꯤꯜ ꯄꯨꯡ 1 ꯇꯥꯕ ꯃꯇꯝꯗ ꯃꯅꯤꯄꯨꯔ ꯄ꯭ꯔꯦꯁ ꯀ꯭ꯂꯕ ꯏꯝꯐꯥꯜꯗ ꯄꯥꯡꯊꯣꯛꯀꯅꯤ꯫ ꯊꯧꯔꯝ ꯑꯁꯤꯗ ꯏꯝꯐꯥꯜ ꯏꯁ ꯖꯤꯂꯥ ꯄꯔꯤꯁꯗꯀꯤ ꯎꯄ ꯑꯙ꯭ꯌꯛꯁ KSH ꯇꯃꯥ, ꯑꯣꯜ ꯃꯅꯤꯄꯨꯔ ꯅꯨꯄꯤ ꯃꯔꯨꯞꯀꯤ ꯄ꯭ꯔꯁꯤꯗꯦꯟꯠ M ꯁꯈꯤ, ꯄꯦꯇ꯭ꯔꯣꯜ ꯃꯦꯝꯕꯔ M ꯀꯗꯃꯤꯅꯤ, Y ꯏꯕꯦꯅꯤ ꯗꯦꯕꯤ ꯑꯃꯁꯨꯡ T ꯏꯕꯦꯝꯃꯜ ꯗꯦꯕꯤꯅ ꯃꯊꯪꯁꯤꯠꯅ ꯑꯊꯣꯏꯕ ꯃꯤꯊꯨꯡꯂꯦꯟ ꯊꯧꯔꯝ ꯃꯄꯨ ꯑꯣꯏꯗꯨꯅ ꯏꯀꯥꯏ ꯈꯨꯝꯅꯕ ꯃꯤꯊꯨꯡ ꯑꯣꯏꯅ ꯁꯔꯨꯛ ꯌꯥꯒꯅꯤ꯫ ꯌꯨꯅꯦꯁꯀꯣ ꯀ꯭ꯂꯕ ꯃꯅꯤꯄꯨꯔ ꯑꯃꯁꯨꯡ Relief Centre for the Welfare of the Differently Abled Person ꯆꯤꯉꯥꯃꯊꯛ ꯏꯝꯐꯥꯜꯅ ꯂꯨꯀ꯭ꯔꯥꯝ ꯂꯩꯔꯛ ꯌꯨꯊ ꯀ꯭ꯂꯕ ꯁꯒꯣꯜꯕꯟ ꯂꯨꯀ꯭ꯔꯥꯝ ꯂꯩꯔꯛꯀ ꯈꯨꯠꯁꯝꯅꯗꯨꯅ ꯅꯨꯄꯤ ꯂꯥꯟ ꯅꯤꯡꯁꯤꯡ ꯊꯧꯔꯝ ꯄꯥꯡꯊꯣꯛꯄꯒ ꯂꯣꯏꯅꯅ ꯀ꯭ꯂꯕ ꯑꯁꯤꯒꯤ ꯀꯦꯝꯄꯁꯇ ꯐ꯭ꯔꯤ ꯑꯥꯏ ꯀꯦꯝꯞꯁꯨ ꯄꯥꯡꯊꯣꯛꯀꯅꯤ ꯍꯥꯏꯔꯤ꯫ All India Trade Union Congress Manipur ꯑꯃꯁꯨꯡ ꯔꯨꯞ ꯃꯍꯜ ꯊꯤꯌꯦꯇꯔꯅ 78ꯁꯨꯕ ꯅꯨꯄꯤ ꯂꯥꯟ ꯊꯧꯔꯝ ꯅꯨꯡꯊꯤꯜ ꯄꯨꯡ 1ꯗ ꯄꯥꯡꯊꯣꯛꯄꯒ ꯂꯣꯏꯅꯅ ꯄꯨꯡ 2 ꯇꯥꯕ ꯃꯇꯝꯗ ꯅꯨꯄꯤ ꯂꯥꯟ ꯗ꯭ꯔꯃꯥ ꯔꯨꯞ ꯃꯍꯜ ꯊꯤꯌꯦꯇꯔꯗ ꯎꯠꯀꯗꯧꯔꯤ꯫ ꯃꯁꯥꯅ ꯃꯁꯥꯕꯨ ꯄ꯭ꯔꯁꯤꯗꯦꯟꯠ, ꯁꯦꯀ꯭ꯔꯦꯇꯔꯤ ꯑꯃꯗꯤ ꯑꯦꯗꯚꯥꯏꯖꯔꯅꯤ ꯍꯥꯏꯕ ꯃꯤꯑꯣꯏ ꯑꯃ ꯐꯥꯔꯦ ꯍꯥꯏꯔꯤ꯫ ꯃꯅꯤꯄꯨꯔꯗ ꯂꯩꯔꯤꯕ ꯁ꯭ꯀꯨꯜ ꯀꯣꯂꯦꯖꯁꯤꯡꯗ ꯗ꯭ꯔꯥꯏꯚ ꯆꯠꯊꯕꯒꯤ ꯅꯃꯥꯗ ꯂꯨꯞ ꯑꯃꯒꯤ ꯃꯤꯡꯗ ꯁꯤꯖꯤꯟꯅꯗꯨꯅ ꯁꯦꯟꯗꯥꯟ ꯂꯝꯕꯤ ꯑꯣꯏꯅ ꯆꯠꯊꯔꯝꯕ ꯃꯁꯥꯅ ꯃꯁꯥꯕꯨ ꯄ꯭ꯔꯁꯤꯗꯦꯟꯠ, ꯁꯦꯀ꯭ꯔꯦꯇꯔꯤ ꯑꯃꯗꯤ ꯑꯦꯗꯚꯥꯏꯖꯔꯅꯤ ꯍꯥꯏꯖꯕ MD Samir, ꯆꯍꯤ 29, ꯑꯄꯣꯛꯄ ꯍꯦꯂꯥꯎꯗꯤꯟ, ꯂꯤꯂꯣꯡ ꯍꯥꯎꯔꯩꯕꯤ ꯃꯈꯥ ꯂꯩꯀꯥꯏꯕꯨ ꯐꯥꯒꯠꯇꯨꯅ ꯋꯥꯈꯜ ꯇꯥꯃꯤꯟꯅꯈ꯭ꯔꯦ ꯍꯥꯏꯔꯤ꯫ ꯋꯥꯔꯣꯜ ꯑꯁꯤ All Lilong Anti Drug Association, ꯑꯂꯥꯗꯥ president ꯐꯔꯦꯠ ꯈꯥꯟꯅ ꯐꯣꯡꯗꯣꯛꯈ꯭ꯔꯦ꯫ ꯉꯔꯥꯡ ꯃꯅꯤꯄꯨꯔ ꯄ꯭ꯔꯦꯁ ꯀ꯭ꯂꯕꯇ ꯄꯥꯎꯃꯤꯁꯤꯡ ꯎꯅꯕꯗ ꯃꯍꯥꯛꯅ ꯍꯥꯏ, ꯂꯤꯂꯣꯡ ꯑꯦꯔꯤꯌꯥꯕꯨ ꯑꯅꯧꯕ ꯑꯑꯣꯟꯕ ꯑꯃ ꯄꯨꯔꯛꯅꯕꯒꯤ ꯄꯥꯟꯗꯝꯗ ꯅꯤꯁꯥ ꯆꯥꯕ, ꯌꯣꯟꯕ ꯑꯃꯗꯤ ꯍꯨꯔꯥꯟ ꯆꯤꯟꯊꯤ ꯇꯧꯕ ꯀꯌꯥ ꯃꯔꯨ ꯐꯪꯅ ꯃꯨꯠꯊꯠꯅꯅꯕꯒꯤ ꯄꯥꯟꯗꯝꯗ ꯑꯂꯥꯗꯥꯅ ꯆꯪꯁꯤꯜꯂꯛꯂꯤꯕ ꯈꯣꯡꯖꯪ ꯑꯃꯒꯤ ꯁꯔꯨꯛ ꯑꯃ ꯑꯣꯏꯅ ꯁ꯭ꯀꯨꯜ ꯀꯣꯂꯦꯖꯁꯤꯡꯗ ꯃꯤꯇꯩ ꯄꯥꯉꯜ ꯑꯣꯔꯒꯅꯥꯏꯖꯦꯁꯟꯒꯤ ꯃꯥꯏꯈꯨꯝ ꯎꯞꯂꯒ ꯃꯇꯝ ꯀꯌꯥꯒꯤ ꯃꯃꯥꯡꯗꯒꯤ ꯁ꯭ꯀꯨꯜ ꯀꯣꯂꯦꯖꯁꯤꯡꯗ ꯗ꯭ꯔꯥꯏꯚ ꯆꯠꯊꯕꯒꯤ ꯃꯤꯡꯗ ꯁꯦꯟꯗꯥꯟ ꯂꯝꯕꯤ ꯑꯣꯏꯅ ꯆꯠꯊꯔꯤ ꯍꯥꯏꯕ ꯄꯥꯎ ꯑꯃ ꯄꯤꯔꯛꯄꯗꯒꯤ ꯑꯂꯥꯗꯥ ꯍꯥꯏꯔꯤꯕ ꯑꯁꯤꯅ ꯁꯃꯤꯔꯕꯨ ꯐꯥꯒꯠꯄ ꯉꯝꯈꯤꯕꯅꯤ ꯍꯥꯏꯔꯤ꯫ ꯃꯍꯥꯛꯄꯨ ꯋꯥꯍꯪ ꯄꯥꯎꯍꯪ ꯆꯠꯊꯕꯗ ꯌꯨꯅꯥꯏꯇꯦꯗ ꯃꯩꯇꯩ ꯄꯥꯉꯜ ꯑꯣꯔꯒꯅꯥꯏꯖꯦꯁꯟ ꯀꯧꯕ ꯂꯨꯞ ꯑꯃꯒꯤ ꯄ꯭ꯔꯁꯤꯗꯦꯟꯠ, ꯁꯦꯀ꯭ꯔꯦꯇꯔꯤ ꯑꯃꯁꯨꯡ ꯑꯦꯗꯚꯥꯏꯖꯔꯒꯤ ꯁꯥꯗꯨꯅ ꯁꯦꯟꯗꯥꯟ ꯂꯝꯕꯤ ꯑꯁꯤ ꯆꯠꯊꯔꯛꯄꯅꯤ ꯍꯥꯏꯕ ꯈꯪꯕ ꯉꯝꯂꯦ꯫ ꯃꯍꯥꯛꯅ ꯃꯈꯥ ꯇꯥꯅ ꯍꯥꯏ, ꯇꯁꯦꯡꯅꯃꯛ ꯁꯃꯤꯔ ꯍꯥꯏꯔꯤꯕ ꯃꯤꯑꯣꯏ ꯑꯁꯤ ꯃꯅꯤꯄꯨꯔꯗ ꯂꯩꯔꯤꯕ ꯃꯩꯇꯩ ꯄꯥꯉꯜ ꯂꯨꯞꯁꯤꯡꯒꯤ ꯃꯥꯏꯈꯨꯝ ꯎꯞꯇꯨꯅ ꯂꯝꯗꯝ ꯑꯁꯤꯗ ꯂꯩꯔꯤꯕ ꯃꯩꯇꯩ ꯄꯥꯉꯜꯒꯤ ꯑꯣꯔꯒꯅꯥꯏꯖꯦꯁꯟ ꯑꯃꯁꯨꯡ ꯑꯦꯄꯦꯛꯁ ꯕꯣꯗꯤ ꯑꯃꯗꯤ ꯇꯣꯉꯥꯟ ꯇꯣꯉꯥꯟꯕ ꯂꯨꯞꯁꯤꯡꯒꯤ ꯏꯖꯠ ꯁꯣꯛꯄ ꯌꯥꯕ ꯊꯕꯛ ꯇꯧꯔꯛꯄꯗꯒꯤ ꯃꯤꯑꯣꯏ ꯑꯁꯤ ꯐꯥꯒꯠꯈꯤꯕꯅꯤ ꯍꯥꯏ꯫ ꯂꯣꯏꯅꯅ ꯌꯨꯅꯥꯏꯇꯦꯗ ꯃꯩꯇꯩ ꯄꯥꯉꯜ ꯑꯣꯔꯒꯅꯥꯏꯖꯦꯁꯟ ꯑꯁꯤ ꯃꯇꯝ ꯀꯛꯇꯅ ꯊꯤꯡꯖꯤꯜꯂꯦ ꯍꯥꯏꯅ ꯃꯍꯥꯛꯅ ꯆꯦꯔꯣꯜ ꯑꯁꯤꯒꯤ ꯃꯈꯥ ꯇꯥꯅ ꯍꯥꯏꯔꯤ꯫ ꯍꯧꯖꯤꯛ ꯃꯈꯥ ꯇꯥꯕ ꯁꯥꯟꯅꯕꯒꯤ ꯄꯥꯎꯗ ꯏꯟꯗꯤꯌꯥꯒꯤ ꯁꯨꯇꯔ ꯃꯔꯤ ꯀꯨꯝꯖꯥ ꯏꯪ 2018ꯒꯤ ꯌꯨꯊ ꯑꯣꯂꯦꯝꯄꯤꯛꯁꯀꯤ ꯀꯣꯇꯥ ꯃꯔꯤ ꯐꯪꯈ꯭ꯔꯦ꯫ ꯑꯦꯁꯤꯌꯥꯟ ꯆꯦꯝꯄꯤꯌꯟꯁꯤꯞꯇ ꯃꯦꯗꯜ 21ꯁꯨ ꯐꯪꯈ꯭ꯔꯦ ꯍꯥꯏꯔꯤ꯫ ꯃꯤꯅꯔꯚꯥ ꯄꯟꯖꯥꯕꯅ ꯆꯦꯟꯅꯥꯏ ꯁꯤꯇꯤ FCꯕꯨ ꯄꯥꯟꯖꯤꯜ 2-1ꯗ ꯃꯥꯏꯊꯤꯕ ꯄꯤꯗꯨꯅ ꯍꯤꯔꯣ ꯑꯥꯏ ꯂꯤꯒꯀꯤ ꯇꯦꯕꯜꯒꯤ ꯃꯀꯣꯛꯇ ꯑꯗꯨꯃꯛ ꯂꯩꯔꯤ꯫ ꯅꯤꯄꯥꯟꯁꯨꯕ ꯁꯍꯤꯗ ꯃꯅꯣꯔꯟꯖꯟ ꯅꯤꯡꯁꯤꯡ ꯐꯨꯠꯕꯣꯜ ꯇꯨꯔꯅꯥꯃꯦꯟꯠ ꯇ꯭ꯔꯥꯎꯅ ꯅꯦꯁꯥꯕꯨ ꯒꯣꯜ 1-0ꯗ ꯊꯣꯏꯈ꯭ꯔꯦ꯫ ꯉꯁꯤꯒꯤꯗꯃꯛꯇꯗꯤ ꯗꯥꯏꯃꯟ ꯔꯦꯗꯤꯑꯣꯅ ꯄꯤꯖꯕ ꯅꯨꯡꯇꯤꯒꯤ ꯐꯣꯡꯂꯤꯕ ꯄꯥꯎꯆꯦꯒꯤ ꯃꯔꯨꯑꯣꯏꯕ ꯄꯥꯎ ꯃꯇꯥꯡ ꯑꯁꯤꯗ ꯂꯣꯏꯁꯤꯟꯖꯔꯦ꯫ ꯃꯈꯥ ꯇꯥꯕ ꯊꯧꯔꯝ ꯗꯥꯏꯃꯟ ꯔꯦꯗꯤꯑꯣꯒꯤ ꯅꯝꯕꯔ 9077282001ꯗ ꯀꯣꯜ ꯇꯧꯕꯤꯔꯛꯇꯨꯅ ꯊꯧꯔꯝ ꯑꯁꯤꯗ ꯄꯨꯛꯅꯤꯡꯒꯤ ꯋꯥꯔꯣꯜ ꯐꯣꯡꯗꯣꯛꯅꯅꯕꯒꯤ ꯇꯥꯟꯖꯥ ꯄꯤꯖꯔꯤ꯫ ꯑꯍꯥꯟꯕꯗ ꯀꯣꯂꯔ ꯑꯃ ꯂꯧꯈꯠꯆꯔꯤ꯫ Hello, good morning, diamond. ꯃꯤꯡ, ꯂꯩꯐꯝ ꯍꯥꯏꯕꯤꯌꯨ꯫ Hello, good morning. ꯔꯦꯗꯤꯑꯣꯗꯒꯤ ꯈꯤꯇꯪ ꯂꯥꯞꯊꯣꯛꯄꯤꯔꯣ, ꯅꯠꯇ꯭ꯔꯒ ꯔꯦꯗꯤꯑꯣꯒꯤ ꯚꯣꯂꯨꯝꯗꯨ ꯈꯤꯇꯪ ꯂꯩꯊꯕꯤꯌꯨ꯫ ꯂꯩꯊꯔꯒꯦ꯫ ꯃꯤꯡ, ꯂꯩꯐꯝ ꯑꯝꯇ ꯍꯥꯏꯕꯤꯌꯨ꯫ ꯑꯩ ꯌꯥꯏꯔꯤꯄꯣꯛ ꯈꯣꯏꯔꯣꯝ ꯃꯈꯥꯗꯒꯤ ꯕꯤꯃꯣꯂꯥ ꯀꯧꯖꯩ, ꯁꯥꯔ꯫ ꯊꯥꯒꯠꯆꯔꯤ ꯀꯣꯜ ꯉꯁꯥꯏꯒꯤ ꯀꯩꯅꯣꯒꯤ, ꯀꯩꯅꯣ, ꯏꯁꯩꯒꯤ ꯑꯔꯣꯏꯕꯗ ꯁꯛꯈꯤꯕꯗꯣ꯫ ꯍꯥꯏꯕꯤꯌꯨ꯫ ꯐꯖꯕ ꯑꯗꯨꯏꯗꯣ, ꯑꯗꯨ ꯁꯛꯄꯤꯔꯛꯑꯣ, ꯁꯥꯔ꯫ ꯍꯣꯏ, ꯊꯥꯒꯠꯆꯔꯤ꯫ ꯊꯧꯔꯝ ꯐꯖꯩ ꯍꯥꯏꯅ ꯇꯥꯛꯄꯤꯔꯛꯄ꯫ ꯐꯖ ꯐꯖꯕ ꯉꯥꯛꯇ ꯁꯨꯝ ꯀꯩꯅꯣ ꯇꯧꯕꯁꯤꯗ ꯗꯥꯏꯃꯟꯁꯦ ꯑꯗꯨꯛꯀꯤ ꯃꯇꯤꯛ ꯐꯖꯔꯦ꯫ ꯑꯩꯈꯣꯏ ꯗꯤꯁꯀꯁꯟ ꯑꯋꯥꯔꯁꯤꯅ ꯃꯔꯣꯟ ꯑꯃ ꯅꯨꯡꯉꯥꯏꯖꯔꯤꯕ ꯄꯥꯎꯆꯦ ꯈꯕꯔ ꯂꯧꯗ꯭ꯔꯁꯨ ꯑꯗꯨꯝ ꯃꯤꯠ ꯅꯥꯀꯣꯡ ꯑꯣꯏꯖꯔꯦ꯫ ꯌꯥꯝ ꯅꯨꯡꯉꯥꯏꯈ꯭ꯔꯦ꯫ ꯊꯥꯒꯠꯆꯔꯤ ꯋꯥꯐꯝꯁꯤꯃ, ꯄ꯭ꯔꯣꯒ꯭ꯔꯥꯝꯁꯤ ꯃꯄꯨꯡ ꯑꯣꯏꯅ ꯂꯣꯏ ꯅꯨꯡꯉꯥꯏꯅ ꯇꯥꯛꯄꯤꯕ ꯑꯃ꯫ ꯑꯗꯨꯒ ꯍꯣꯏ꯫ ꯑꯗꯨꯝ ꯁꯟꯗꯣꯛꯆꯒꯦ, ꯑꯗꯨꯝ ꯍꯣꯠꯅꯖꯒꯦ ꯍꯥꯏꯇꯥꯔꯦꯅꯦ꯫ ꯑꯩꯈꯣꯏꯅ ꯇꯧꯖꯔꯤꯁꯤꯗꯤ ꯍꯣꯏ, ꯍꯣꯏ, ꯃꯇꯝ ꯈꯖꯤꯛꯇꯪꯅꯤ꯫ ꯁꯥꯡꯅ ꯆꯦꯠꯇ ꯀꯥꯏꯗꯅ ꯑꯗꯨꯝ ꯀꯩꯅꯣꯁꯤꯕꯨ, ꯆꯦꯅꯦꯜꯁꯤꯕꯨ ꯑꯗꯨꯝ ꯁꯟꯗꯣꯛꯄ ꯉꯝꯕ ꯑꯣꯏꯕꯤꯌꯨ, ꯁꯥꯔ꯫ ꯊꯥꯒꯠꯆꯔꯤ, ꯍꯥꯏꯅꯤꯡꯉꯥꯏ ꯂꯩꯇꯅ ꯀꯣꯜ ꯇꯧꯕꯤꯔꯛꯄ, ꯉꯥꯏꯍꯥꯛꯇꯪ ꯃꯇꯝ ꯀꯥꯏꯊꯣꯛꯄꯤꯗꯅ ꯑꯩꯈꯣꯏꯒꯤ ꯊꯕꯛ ꯊꯧꯔꯝꯁꯤꯗ ꯁꯤꯡꯊꯥꯕꯤꯕ ꯑꯁꯦ ꯃꯁꯤ ꯌꯥꯝ ꯅꯨꯡꯉꯥꯏꯖꯩ꯫ ꯑꯗꯨꯒ ꯑꯩꯈꯣꯏꯅ ꯇꯧꯖꯕꯁꯦ ꯃꯤꯌꯥꯝꯅ ꯁꯤꯡꯊꯥꯕꯤꯗ꯭ꯔꯗꯤ ꯑꯩꯈꯣꯏꯅ ꯍꯣꯠꯅꯖꯕꯒꯤ ꯃꯍꯩ ꯌꯥꯟꯗ꯭ꯔꯦ ꯍꯥꯏꯖꯔꯤꯕ꯫ ꯌꯥꯝ ꯅꯨꯡꯉꯥꯏꯖꯈ꯭ꯔꯦ꯫ ꯑꯗꯨꯒ ꯑꯗꯨꯃꯛ ꯑꯗꯨꯝ ꯇꯥꯕꯤꯌꯨ, ꯅꯨꯡꯉꯥꯏꯕꯤꯌꯨ, ꯑꯩꯈꯣꯏꯅ ꯁꯟꯗꯣꯛꯆꯔꯤꯕ ꯊꯧꯔꯝꯁꯤꯡꯗ ꯁꯔꯨꯛ ꯑꯗꯨꯃꯛ ꯌꯥꯕꯤꯌꯨ꯫ ꯃꯊꯪꯗ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ Hello, good morning, diamond. ꯃꯤꯡ, ꯂꯩꯐꯝ ꯍꯥꯏꯕꯤꯌꯨ꯫ Good morning, sir. Good morning. Phone ꯇꯧꯖꯔꯤꯕ ꯑꯩꯍꯥꯛ ꯆꯨꯝꯊꯥꯡ ꯀꯣꯅꯥꯗꯒꯤ ꯄꯨꯟꯁꯤꯕ MSꯅꯤ, ꯁꯥꯔ꯫ ꯊꯥꯒꯠꯆꯔꯤ, ꯁꯥꯔ꯫ ꯄꯨꯛꯅꯤꯡꯒꯤ ꯋꯥꯔꯣꯜ ꯀꯔꯤ ꯍꯥꯏꯕꯤꯅꯤꯡꯉꯤ, ꯍꯥꯏꯕꯤꯌꯨ꯫ ꯁꯥꯔ, ꯑꯩꯅ ꯍꯥꯏꯖꯅꯤꯡꯕꯁꯤ, ꯑꯩꯈꯣꯏꯒꯤ ꯁꯥꯔ ꯍꯣꯏꯒꯤ ꯐꯣꯟ ꯏꯟ ꯄ꯭ꯔꯣꯒ꯭ꯔꯥꯝ ꯇꯧꯕꯁꯦ, ꯍꯥꯏꯕꯤꯌꯨ꯫ ꯃꯁꯤꯗ ꯐꯣꯟ ꯑꯣꯛꯄꯗ ꯑꯩꯈꯣꯏꯒꯤ ꯃꯌꯦꯛ ꯁꯦꯡꯗꯕ, ꯃꯤꯡ ꯂꯩꯐꯝ ꯃꯌꯦꯛ ꯁꯦꯡꯗꯕ ꯌꯥꯎꯔꯛꯄꯁꯦ, ꯁꯥꯔ꯫ ꯍꯥꯏꯕꯤꯌꯨ꯫ ꯃꯁꯤ ꯐꯣꯟ ꯑꯣꯛꯄꯤꯔꯤꯕꯁꯤꯡꯅ ꯃꯨꯟꯅ ꯇꯥꯔꯒ ꯑꯃꯨꯛ ꯂꯥꯎꯊꯣꯛꯄꯤꯕ꯫ ꯑꯗꯨ ꯑꯣꯏꯔꯒꯗꯤ ꯇꯥꯔꯤꯕꯁꯤꯡ ꯑꯃꯗꯤ ꯐꯣꯟ ꯇꯧꯔꯤꯕꯁꯤꯡꯗ ꯍꯦꯟꯅ ꯅꯨꯡꯉꯥꯏꯕ ꯄꯣꯛꯀꯗ꯭ꯔꯥ ꯍꯥꯏꯕ ꯋꯥꯐꯝꯁꯤꯃ ꯑꯍꯥꯟꯕ ꯑꯩꯅ ꯊꯝꯖꯒꯦ, ꯁꯥꯔ꯫ ꯍꯣꯠꯅꯖꯒꯦ ꯁꯣꯏꯗꯅ꯫ ꯋꯥꯐꯝꯁꯦ ꯑꯗꯨꯝ ꯃꯌꯥꯝꯅ ꯇꯥꯛꯄꯤꯔꯤꯕꯁꯦ, ꯑꯗꯣ ꯑꯩꯈꯣꯏꯅ ꯑꯗꯨꯝ ꯇꯥꯔꯒ ꯃꯌꯥꯝꯗꯗꯤ ꯐꯣꯟ ꯔꯦꯀꯣꯔꯠꯇꯗꯤ ꯃꯌꯦꯛ ꯁꯦꯡꯅ ꯇꯥꯍꯧꯗꯕꯁꯨ ꯑꯗꯨꯝ ꯌꯥꯎꯏ꯫ ꯃꯁꯤꯃ ꯍꯣꯠꯅꯖꯒꯦ꯫ ꯍꯥꯏꯕꯤꯌꯨ, ꯃꯈꯥ ꯑꯇꯣꯞꯄ ꯀꯔꯤ ꯍꯥꯏꯕꯤꯅꯤꯡꯉꯤ? ꯑꯗꯨꯒ ꯑꯅꯤꯁꯨꯕꯗꯅ, ꯑꯩꯈꯣꯏ ꯉꯁꯤꯁꯦ ꯗꯤꯁꯦꯝꯕꯔ 12, ꯕ꯭ꯔꯤꯇꯤꯁꯀꯤ ꯃꯥꯌꯣꯛꯇ ꯃꯅꯤꯄꯨꯔꯤ ꯅꯨꯄꯤꯈꯩꯅ ꯆꯥꯅ ꯊꯛꯅꯕ ꯂꯩꯔꯛꯇꯕꯒꯤ ꯍꯧꯕ ꯏꯍꯧ ꯑꯁꯤꯒꯤ ꯅꯤꯡꯁꯤꯡ ꯅꯨꯃꯤꯠ ꯑꯁꯤꯗ ꯃꯅꯤꯄꯨꯔꯤꯒꯤ ꯅꯨꯄꯤ ꯄꯨꯝꯅꯃꯛꯇ ꯑꯩꯍꯥꯛꯅ ꯅꯨꯡꯉꯥꯏꯔꯕ ꯄꯥꯎꯖꯦꯜ ꯑꯃꯒ ꯂꯣꯏꯅꯅ ꯅꯨꯡꯉꯥꯏꯔꯕ ꯌꯥꯏꯐꯕ ꯊꯧꯅꯤꯕ ꯊꯧꯔꯝ ꯑꯃꯈꯛꯇꯪ ꯄꯥꯡꯊꯣꯛꯄꯤꯌꯨ ꯍꯥꯏꯗꯨꯅ ꯏꯀꯣꯛ ꯅꯣꯟꯅ ꯍꯥꯏꯖꯒꯦ꯫ ꯉꯁꯤ ꯅꯨꯃꯤꯗꯥꯡ ꯄꯨꯡ, ꯅꯨꯃꯤꯠ ꯍꯦꯛ ꯇꯥꯕ ꯃꯇꯝꯗ ꯊꯣꯡꯒꯥꯟ ꯊꯣꯡꯒꯥꯟꯒꯤ ꯃꯄꯥꯗ ꯃꯩꯔꯥ ꯑꯃꯃꯝ ꯀꯠꯄꯤꯗꯨꯅ ꯂꯥꯏꯑꯣꯏꯈ꯭ꯔꯕ ꯃꯅꯤꯄꯨꯔꯒꯤ ꯃꯄꯥꯔꯤ ꯃꯃꯣꯝꯒꯤꯗꯃꯛꯇ ꯊꯋꯥꯏꯅ ꯄꯟꯊꯥ ꯄꯤꯈ꯭ꯔꯕ ꯑꯊꯧꯕꯤ ꯃꯈꯣꯏ ꯄꯨꯝꯅꯃꯛꯄꯨ ꯅꯤꯡꯁꯤꯡꯕ ꯑꯣꯏꯅ ꯊꯧꯔꯝ ꯑꯁꯤ ꯄꯥꯡꯊꯣꯛꯃꯤꯟꯅꯁꯤ ꯍꯥꯏꯕ ꯑꯁꯤꯅ ꯋꯥꯔꯣꯏꯁꯤꯟ ꯑꯣꯏꯖꯔꯒꯦ, ꯁꯥꯔ꯫ ꯊꯥꯒꯠꯆꯔꯤ ꯁꯥꯔ, ꯀꯣꯜ ꯇꯧꯕꯤꯔꯛꯄ꯫ ꯄꯨꯛꯅꯤꯡꯒꯤ ꯋꯥꯔꯣꯜ ꯉꯁꯤ ꯑꯁꯤ ꯑꯩꯈꯣꯏꯒꯤ ꯅꯨꯄꯤ ꯂꯥꯟ ꯅꯤꯡꯁꯤꯡ ꯄꯥꯂꯟ ꯃꯐꯝ ꯀꯌꯥꯗ ꯇꯧꯅꯔꯤ, ꯑꯗꯨꯒ ꯄꯥꯡꯊꯣꯛ ꯌꯥꯝꯅ ꯄꯥꯛ ꯆꯥꯎꯅꯁꯨ, ꯑꯗꯨꯒ ꯍꯥꯏꯔꯤꯕ ꯊꯧꯔꯝ ꯑꯁꯤꯒꯤꯗꯃꯛꯇ ꯄꯨꯛꯅꯤꯡꯗ ꯐꯥꯎꯕꯤꯔꯛꯄ ꯋꯥꯈꯜꯂꯣꯟ ꯑꯃ ꯃꯌꯥꯝꯗ ꯄꯤꯕꯤꯕ ꯁꯖꯦꯁꯟ ꯑꯁꯤꯒꯤꯗꯃꯛꯇꯁꯨ ꯊꯥꯒꯠꯆꯔꯤ꯫ ꯂꯣꯏꯅꯅ ꯅꯨꯄꯤ ꯂꯥꯟ ꯊꯧꯔꯝ ꯍꯥꯏꯕꯁꯤ ꯑꯩꯈꯣꯏꯒꯤ ꯃꯥꯂꯦꯝ ꯑꯁꯤꯗ ꯃꯅꯤꯄꯨꯔꯒꯤ ꯖꯥꯇꯤꯅ ꯑꯗꯨꯃꯛ ꯂꯦꯡꯗꯅ ꯉꯁꯤ ꯑꯗꯨꯝ ꯂꯦꯞꯇꯅ ꯄꯥꯡꯊꯣꯛꯅꯍꯧꯔꯒꯗꯕ ꯑꯗꯨꯒꯨꯝꯂꯕ ꯑꯩꯈꯣꯏꯒꯤ ꯃꯅꯤꯄꯨꯔ ꯃꯤꯌꯥꯝꯒꯤꯗꯃꯛꯇ ꯁꯨꯃꯥꯏꯅ ꯆꯥꯛ ꯇꯥꯡꯕꯒꯤ ꯊꯧꯔꯝ ꯑꯅꯤꯔꯛ ꯍꯟꯖꯟ ꯍꯟꯖꯟ ꯊꯣꯛꯈꯤꯕ, ꯑꯗꯨꯅ ꯕ꯭ꯔꯤꯇꯤꯁꯀꯤ ꯃꯥꯌꯣꯛꯇ ꯁꯣꯛꯅꯈꯤꯕ ꯂꯥꯟꯐꯝ ꯑꯃꯈꯛꯀꯤ ꯅꯤꯡꯁꯤꯡ ꯊꯧꯔꯝꯅꯤ꯫ ꯃꯤꯌꯥꯝꯅ ꯏꯀꯥꯏ ꯈꯨꯝꯅꯐꯝ ꯊꯣꯛꯏ꯫ ꯑꯗꯨꯒ ꯋꯥꯐꯝ ꯍꯥꯏꯕꯤꯔꯛꯄ ꯑꯁꯤꯒꯤꯗꯃꯛꯇ ꯊꯥꯒꯠꯆꯔꯤ, ꯁꯥꯔ꯫ ꯃꯊꯪꯗ ꯀꯣꯂꯔ ꯑꯃꯃꯨꯛ ꯈꯨꯗꯣꯡꯆꯥꯕ ꯄꯤꯖꯔꯤ꯫ ꯍꯦꯂꯣ, ꯒꯨꯗ ꯃꯣꯔꯅꯤꯡ ꯗꯥꯏꯃꯟ, ꯃꯤꯡ ꯂꯩꯐꯝ ꯍꯥꯏꯕꯤꯌꯨ꯫ ꯒꯨꯗ ꯃꯣꯔꯅꯤꯡ, ꯇꯥꯃꯣ꯫ ꯐꯣꯟ ꯇꯧꯖꯔꯛꯏꯕ ꯖꯤꯇꯦꯟ ꯇꯣꯡꯕ꯭ꯔꯝ ꯈꯣꯡꯅꯥꯎꯗꯒꯤ, ꯇꯥꯃꯣ꯫ ꯊꯥꯒꯠꯆꯔꯤ, ꯖꯤꯇꯦꯟ꯫ ꯄꯨꯛꯅꯤꯡꯒꯤ ꯋꯥꯔꯣꯜ ꯀꯔꯤ ꯍꯥꯏꯕꯤꯅꯤꯡꯉꯤ, ꯍꯥꯏꯕꯤꯌꯨ꯫ ꯑꯍꯥꯟꯕꯃꯛꯇꯗ ꯉꯁꯤꯒꯤ ꯂꯥꯟꯒꯤ ꯅꯤꯡꯁꯤꯡ ꯊꯧꯔꯝꯗꯁꯨ ꯂꯥꯛꯄꯗ ꯂꯝꯗꯝ ꯑꯁꯤꯗ ꯄꯨꯟꯅ ꯈꯨꯟꯗꯥꯃꯤꯟꯅꯔꯤꯕ ꯐꯨꯔꯨꯞ ꯈꯨꯗꯤꯡꯃꯛꯀꯤ ꯅꯨꯄꯤ ꯑꯣꯏꯕꯤꯁꯤꯡꯒꯤ ꯃꯐꯝꯗ ꯑꯍꯥꯟꯕꯗ ꯏꯀꯥꯏ ꯈꯨꯝꯅꯕ ꯎꯠꯆꯔꯤ꯫ ꯊꯥꯒꯠꯆꯔꯤ, ꯑꯗꯨꯒ ꯖꯤꯇꯦꯟ꯫ ꯇꯥꯃꯣ, ꯀꯔꯤ ꯍꯥꯏꯇꯥꯔꯦ, ꯑꯩꯈꯣꯏꯒꯤ ꯁꯨꯝ ꯍꯥꯏꯗꯤ ꯍꯥꯏꯅꯔꯒ ꯕꯟ ꯇꯧꯕꯒꯤ ꯀꯜꯆꯔꯁꯤ ꯃꯥ ꯀꯔꯤꯒꯨꯝꯕ ꯗꯤꯃꯥꯟ ꯑꯃ ꯇꯥꯟꯕꯗ ꯐꯪꯗ꯭ꯔꯒ ꯕꯟ ꯂꯣꯝꯗ ꯍꯦꯛꯇ ꯑꯣꯟꯁꯤꯜꯂꯦꯕꯀꯣ, ꯑꯩꯈꯣꯏꯒꯤ ꯁꯣꯁꯥꯏꯇꯤꯒꯤ ꯇꯧꯔꯤꯁꯦ꯫ ꯍꯣꯏ꯫ ꯁꯤ ꯅꯠꯇꯕ ꯑꯇꯣꯞꯄ ꯃꯤꯟꯁ ꯅꯦꯒꯣꯁꯤꯌꯦꯠ ꯇꯧꯋꯤ, ꯑꯩꯈꯣꯏ ꯋꯥꯔꯤ ꯁꯥꯟꯅꯔꯒ, ꯑꯗꯨꯗꯒꯤ ꯁꯨꯝ ꯍꯪꯒꯔ ꯁ꯭ꯇ꯭ꯔꯥꯏꯛꯀꯨꯝꯕ ꯀꯩꯒꯨꯝꯕ ꯑꯗꯨꯝꯕ ꯆꯠꯊꯅꯤꯡꯕ꯫ ꯕꯟꯁꯤ ꯁꯨꯝ, ꯕꯟꯁꯦ ꯇꯧꯔꯒꯨꯝꯁꯦ ꯍꯥꯏꯗꯤ ꯍꯥꯏꯔꯦ, ꯁꯨꯝ ꯀꯔꯤ ꯃꯤꯟꯁ ꯑꯃ ꯏꯂꯩ ꯂꯩꯇꯕꯗꯨꯅ ꯕꯟꯗ ꯁꯨꯝ ꯇꯥꯏꯅꯕꯁꯦ, ꯁꯤ ꯑꯩꯈꯣꯏꯒꯤ ꯕꯟ ꯇꯧꯔꯤꯕ ꯏꯆꯤꯟ ꯏꯅꯥꯎꯁꯤꯡꯅ ꯈꯤꯇꯪ ꯁꯃꯥꯖꯁꯤꯒꯤ ꯈꯟꯕꯤꯔꯒ ꯑꯇꯣꯞꯄ ꯎꯄꯥꯏ ꯊꯤꯕꯤꯌꯨ ꯍꯥꯏꯕ ꯁꯨꯃꯥꯏꯅ ꯗꯥꯏꯃꯟꯒꯤ ꯇꯣꯟꯗ ꯍꯥꯏꯖꯔꯤ꯫ ꯊꯥꯒꯠꯆꯔꯤ, ꯖꯤꯇꯦꯟ꯫ ꯍꯥꯏꯕꯤꯔꯤꯕ ꯋꯥꯐꯝꯁꯦ ꯌꯥꯝ ꯁꯦꯡꯕ ꯋꯥꯐꯝꯅꯤ꯫ ꯑꯗꯨꯒ ꯑꯩꯈꯣꯏ ꯃꯤꯑꯣꯏ ꯑꯃ ꯀꯔꯤꯒꯨꯝꯕ ꯂꯥꯏꯕꯛ ꯊꯤꯕ ꯊꯧꯗꯣꯛ ꯑꯃꯗ ꯂꯩꯈꯤꯗ꯭ꯔꯦꯅ ꯍꯥꯏꯔꯁꯦ, ꯑꯗꯨꯒ ꯃꯤꯑꯣꯏ ꯑꯃꯗꯤ ꯂꯩꯇ꯭ꯔꯦ, ꯍꯣꯏ, ꯂꯩꯇꯕꯗꯨ ꯃꯔꯝ ꯆꯥꯗꯅ ꯍꯥꯠꯇꯣꯛꯄꯤꯕ ꯅꯠꯇ꯭ꯔꯒ ꯀꯔꯤꯒꯨꯝꯕ ꯑꯃꯗ ꯂꯩꯈꯤꯗꯕ ꯍꯥꯏꯕꯁꯦ ꯑꯩꯈꯣꯏ ꯃꯤꯑꯣꯏ ꯄꯨꯝꯅꯃꯛꯅ, ꯃꯅꯤꯄꯨꯔꯗ ꯂꯩꯕ ꯃꯤ ꯈꯨꯗꯤꯡꯃꯛꯅ ꯅꯨꯡꯉꯥꯏꯇꯦ꯫ ꯑꯗꯨꯕꯨ ꯃꯗꯨꯒꯤ ꯀꯩꯔꯣꯜ ꯂꯩꯀꯥꯏ, ꯑꯗꯒꯤ ꯂꯩꯀꯥꯏꯒꯤ ꯁꯥꯒꯩ ꯅꯥꯇꯩ ꯄꯨꯔꯝꯅ ꯈꯨꯗꯛꯇ JAC ꯑꯃ ꯁꯦꯝꯃꯒ ꯍꯦꯛꯇ ꯂꯝꯕꯤꯗ ꯂꯥꯛꯄꯁꯦ ꯈꯪꯍꯧꯗꯅ, ꯃꯇꯝ ꯑꯃꯠꯇ ꯑꯩꯈꯣꯏꯒꯤ ꯄꯤꯗꯅ ꯍꯥꯏꯇꯥꯔꯦ, ꯂꯝꯕꯤꯗꯒ ꯊꯣꯛ ꯒꯥꯔꯤ ꯊꯤꯡꯖꯤꯜꯂꯒ ꯂꯂꯣꯟ ꯏꯇꯤꯛ ꯇꯧꯔꯤꯕ ꯃꯌꯥꯝ, ꯁꯥꯇ꯭ꯔ ꯅꯍꯥꯔꯣꯜꯒꯤ, ꯑꯗꯒꯤ ꯃꯤꯒꯤ ꯆꯠꯇ ꯌꯥꯗꯕꯒꯤ, ꯑꯁꯤ ꯑꯅꯥꯒꯤ, ꯑꯗꯩ ꯑꯅꯥ ꯑꯌꯦꯛ ꯂꯥꯌꯦꯡꯕꯒꯤ, ꯑꯗꯒꯤ ꯃꯤ ꯑꯃꯒꯤ ꯑꯃꯒꯤ ꯃꯔꯨꯞ ꯃꯄꯥꯡꯒꯤ ꯇꯤꯟꯅꯕꯒꯤ ꯈꯣꯠꯄꯒꯤ ꯊꯧꯗꯣꯛ ꯋꯥꯊꯣꯛ ꯀꯌꯥꯒꯤ ꯆꯠꯅꯔꯤꯕ ꯉꯥꯛꯇꯅꯤ꯫ ꯑꯗꯨꯒ ꯍꯥꯏꯔꯤꯕꯁꯤꯗ ꯆꯠꯂꯤꯕ ꯃꯤꯁꯤꯡꯁꯤꯗ ꯑꯄꯟꯕ ꯄꯤꯔꯀꯥꯟꯗ, ꯃꯁꯤꯒꯨꯝꯕꯁꯤꯗꯤ ꯐꯠꯇꯦ ꯍꯥꯏꯁꯤꯗꯤ ꯑꯩꯈꯣꯏꯅ ꯄꯪꯍꯥꯏ ꯍꯥꯏꯕ ꯅꯠꯇꯦ, ꯃꯤꯌꯥꯝ ꯂꯣꯏ ꯈꯪꯉꯕ ꯋꯥꯅꯤ꯫ ꯑꯗꯒꯤ ꯁꯔꯀꯥꯔꯅꯁꯨ ꯕꯟ ꯇꯧꯕꯒꯤ ꯃꯥꯌꯣꯛꯇ ꯑꯗꯨꯒꯨꯝꯕ ꯗꯟꯗꯤ ꯂꯩꯔꯅꯤ ꯈꯣꯠꯂꯅꯤ ꯑꯗꯥ ꯇꯧꯔꯅꯤ ꯃꯌꯥꯝ ꯍꯥꯏꯈꯤꯕ ꯂꯩꯔꯦ, ꯑꯗꯨꯝ ꯇꯧꯗꯦ꯫ ꯑꯗꯨꯕꯨ ꯃꯌꯥꯝꯅ ꯀꯔꯤꯒꯨꯝꯕ ꯑꯃ ꯑꯩꯈꯣꯏ ꯗꯤꯃꯥꯟ ꯇꯧꯅꯅꯕ ꯍꯣꯠꯅꯕꯁꯦ, ꯕꯟꯁꯤꯅ ꯈ꯭ꯋꯥꯏꯗꯒꯤ ꯁꯣꯔꯠꯀꯠ ꯑꯣꯏꯕ, ꯑꯗꯨꯒ ꯕꯟꯁꯤꯅ ꯈꯨꯊꯨꯅ ꯑꯩꯈꯣꯏꯒꯤ ꯔꯤꯌꯦꯛꯁꯟ ꯄꯥꯟꯕ ꯈꯨꯠꯂꯥꯏ ꯑꯃꯅꯤ ꯍꯥꯏꯕꯒꯨꯝꯕꯒꯤ ꯋꯥꯈꯜꯂꯣꯟ ꯑꯃ ꯃꯤꯌꯥꯝꯒꯤ ꯋꯥꯈꯜꯂꯣꯟꯗ ꯁꯨꯃꯥꯏꯅ ꯂꯣꯏꯅ ꯈꯟꯅꯕꯗꯧꯅ ꯇꯧꯔꯦ꯫ ꯑꯗꯨꯅ ꯀꯔꯤꯒꯨꯝꯕ ꯑꯃ ꯗꯤꯃꯥꯟ ꯇꯧꯕꯁꯦ, ꯃꯁꯤꯅ ꯑꯗꯨꯅ ꯕꯟ ꯍꯥꯏꯕꯁꯤꯗ ꯍꯦꯛꯇ ꯇꯥꯔꯦ꯫ ꯄꯤꯔꯤꯕꯁꯤꯗꯤ ꯁꯦꯡꯅ ꯍꯥꯏꯔꯀꯥꯟꯗ ꯑꯩꯒꯤ ꯈꯣꯡꯗ ꯑꯩ ꯏꯁꯥꯅ ꯁꯤꯡꯖꯪꯅ ꯌꯥꯟꯁꯤꯟꯕꯒ ꯆꯞ ꯃꯥꯟꯅꯩ ꯍꯥꯏꯇꯥꯔꯦ꯫ ꯑꯗꯨꯅ ꯁꯔꯀꯥꯔꯗ ꯗꯤꯃꯥꯟ ꯑꯃ ꯇꯥꯜꯂꯒꯁꯨ ꯄꯤꯔꯤꯕ ꯆꯩꯊꯦꯡꯗꯨꯗꯤ ꯂꯥꯏꯔꯕ ꯃꯤꯌꯥꯝ, ꯑꯗꯒꯤ ꯃꯅꯤꯄꯨꯔꯗ ꯂꯩꯔꯤꯕ ꯃꯤꯌꯥꯝ ꯈꯨꯗꯤꯡꯃꯛꯇꯅꯤ, ꯀꯝꯃ꯭ꯌꯨꯅꯤꯇꯤ ꯈꯨꯗꯤꯡꯃꯛꯇꯅꯤ ꯍꯥꯏꯖꯔꯤꯕ꯫ ꯌꯥꯝ ꯐꯖꯕ ꯋꯥꯐꯝꯅꯤ ꯍꯥꯏꯕꯤꯔꯤꯁꯦ꯫ ꯑꯗꯨꯒ ꯆꯔꯥ ꯍꯦꯟꯕꯒꯨꯝꯕ ꯀꯩꯒꯨꯝꯕ ꯇꯧꯕꯁꯤꯅ, ꯑꯗꯨꯅ ꯃꯁꯤꯃꯛꯅ ꯕꯟ ꯑꯁꯤꯗꯤ ꯐꯠꯇ꯭ꯔꯦ ꯁꯤꯗꯤ ꯂꯣꯏꯅ ꯈꯪꯉꯤ, ꯑꯗꯨꯕꯨ ꯑꯗꯨꯝ ꯇꯧꯏ꯫ ꯀꯔꯤ ꯍꯥꯏꯅꯤ, ꯃꯁꯤꯗ ꯀꯃꯥꯏꯅ ꯊꯤꯡꯉꯨꯅꯤ? ꯐꯠꯇꯦ ꯈꯪꯅ ꯈꯪꯅ ꯑꯗꯨꯃꯛ ꯇꯧꯏ꯫ ꯊꯥꯒꯠꯆꯔꯤ ꯖꯤꯇꯦꯟ, ꯐꯖꯕ ꯋꯥꯐꯝ ꯑꯃ ꯄꯨꯈꯠꯄꯤꯔꯛꯄꯁꯤꯒꯤꯗꯃꯛ꯫ ꯑꯗꯨꯒ ꯃꯊꯪꯗ ꯀꯣꯂꯔ ꯑꯃꯗ ꯑꯃꯨꯛ ꯈꯨꯗꯣꯡꯆꯥꯕ ꯄꯤꯖꯒꯦ꯫ ꯍꯜꯂꯣ, ꯒꯨꯗ ꯃꯣꯔꯅꯤꯡ ꯗꯥꯏꯃꯟ, ꯃꯤꯡ ꯂꯩꯐꯝ ꯍꯥꯏꯕꯤꯌꯨ꯫ ꯏꯅꯥꯎ ꯖꯦꯝꯁ, ꯑꯩ ꯂꯤꯂꯣꯡ ꯕꯖꯥꯔꯗꯒꯤ ꯅꯨꯔ ꯈꯥꯟ꯫ ꯊꯥꯒꯠꯆꯔꯤ ꯀꯣꯜ ꯇꯧꯕꯤꯔꯛꯄ, ꯍꯥꯏꯕꯤꯌꯨ꯫ ꯑꯣ, ꯗꯥꯏꯃꯟ ꯔꯦꯗꯤꯑꯣꯁꯦ ꯑꯩꯅ ꯍꯦꯛ ꯍꯧꯔꯛꯄ ꯍꯞꯇꯥ ꯑꯃ ꯁꯨꯕꯗꯒꯤ ꯑꯩ ꯇꯥꯕ ꯍꯧꯖꯔꯛꯄꯅꯦ꯫ ꯍꯣꯏ꯫ ꯑꯗꯣ ꯇ꯭ꯌꯨꯅꯤꯡ ꯁꯨꯝ ꯂꯩꯍꯧꯕꯒꯤ ꯁꯥꯟꯅꯔꯨꯕꯗ ꯐꯪꯉꯛꯄ ꯍꯥꯏꯇꯥꯔꯦ꯫ ꯍꯣꯏ꯫ ꯑꯗꯨꯒ ꯏꯅꯥꯎ ꯖꯦꯝꯁꯀꯤ ꯈꯣꯟꯖꯦꯜꯁꯦ ꯑꯩ ꯑꯍꯥꯟꯕꯗꯗꯤ ꯃꯥꯁꯦ ꯀꯝꯄ꯭ꯌꯨꯇꯔꯥꯏꯁ ꯇꯧꯊꯣꯛꯑꯒ ꯊꯥꯔꯛꯏꯕ꯭ꯔꯥ ꯍꯥꯏꯅ ꯈꯜꯂꯨꯔꯦ꯫ ꯍꯣꯏ, ꯍꯣꯏ꯫ ꯑꯗꯣ ꯍꯧꯖꯤꯛ ꯄ꯭ꯔꯣꯒ꯭ꯔꯥꯝꯁꯤꯡꯁꯤ ꯌꯥꯝ ꯅꯨꯡꯉꯥꯏꯖꯩ꯫ ꯑꯗꯨꯕꯨ ꯑꯩꯅ ꯍꯥꯏꯅꯤꯡꯕ ꯑꯃꯈꯛꯇꯤ ꯑꯩꯈꯣꯏꯒꯤ ꯊꯧꯔꯝ ꯍꯧꯗꯣꯔꯛꯄꯗ ꯄꯨꯡꯈꯥꯏꯃꯨꯛ ꯑꯩꯈꯣꯏꯒꯤ ꯁꯟꯗꯣꯛꯄꯤꯔꯤꯕ ꯀꯝꯃꯨꯅꯤꯇꯤ ꯃꯌꯥꯝꯒꯤ ꯂꯥꯏꯁꯪ ꯏꯁꯩ ꯑꯗꯒꯤ ꯑꯃ ꯑꯃ ꯁꯟꯗꯣꯛꯄꯤꯔꯤꯕ ꯃꯌꯥꯝꯁꯦ ꯂꯩꯕꯥꯛ ꯍꯣꯏ꯫ ꯏꯁꯩꯁꯦ꯫ ꯍꯣꯏ, ꯍꯣꯏ꯫ ꯃꯁꯤ ꯑꯩꯅ ꯃꯤꯅꯤꯠ 20, 20ꯃꯨꯛꯇꯪ ꯃꯥꯒꯤ ꯀꯝꯃꯨꯅꯤꯇꯤꯒꯤ ꯑꯣꯏꯅ ꯊꯝꯕꯤꯔꯒꯗꯤ ꯃꯁꯤ ꯌꯥꯝ ꯅꯨꯡꯉꯥꯏꯒꯅꯤ ꯍꯥꯏꯕ ꯋꯥꯈꯜ ꯑꯃ ꯑꯍꯥꯟꯕꯗ ꯑꯁꯤꯇꯪ ꯍꯥꯏꯖꯒꯦꯅ ꯐꯣꯟ ꯇꯧꯖꯔꯛꯄꯅꯤ꯫ ꯄꯨꯡꯈꯥꯏꯃꯨꯛꯁꯤꯅ ꯃꯤꯅꯤꯠ 20 ꯑꯣꯏꯕꯤꯌꯨ ꯍꯥꯏꯖꯕ꯭ꯔꯥ? ꯑꯗꯨꯒ ꯀꯔꯤꯅꯣ? ꯑꯩꯈꯣꯏ ꯁꯝꯅ ꯍꯥꯏꯔꯕꯗ ꯀꯝꯃꯨꯅꯤꯇꯤ ꯑꯃꯒꯤ ꯍꯥꯏꯗꯤ ꯑꯩꯈꯣꯏꯒꯤ ꯍꯥꯎꯒꯤ ꯑꯣꯏꯔꯣ, ꯍꯣꯏ꯫ ꯁꯨꯝ ꯂꯩꯕꯁꯦ, ꯃꯁꯤ ꯃꯤꯅꯤꯠ 20, 20ꯃꯨꯛꯇꯪ ꯁꯥꯡꯅ, ꯍꯥꯏꯗꯤ ꯄ꯭ꯔꯣꯒ꯭ꯔꯥꯝꯁꯦ ꯐꯖꯃꯟꯕꯗ ꯍꯥꯏꯖꯕꯅꯤꯀꯣ꯫ ꯊꯥꯒꯠꯆꯔꯤ, ꯐꯖꯗ꯭ꯔꯒꯗꯤ, ꯊꯥꯒꯠꯆꯔꯤ꯫ ꯍꯥꯏꯖꯔꯣꯏꯗꯕꯅꯦ꯫ ꯑꯗꯩ ꯐꯖꯃꯟꯕꯗ ꯃꯤꯅꯤꯠ 20, 20ꯃꯨꯛꯇꯪ ꯊꯥꯒꯠꯆꯔꯤ꯫ ꯃꯁꯤ ꯊꯝꯕꯤꯕ ꯌꯥꯒꯗ꯭ꯔꯥ? ꯂꯣꯏꯅ ꯂꯥꯛꯈꯤꯅꯤ꯫ ꯑꯩꯈꯣꯏ ꯃꯁꯤ, ꯑꯩꯈꯣꯏ ꯁꯝꯅ ꯍꯥꯏꯔꯕꯗ ꯃꯦꯖꯔ ꯀꯝꯃ꯭ꯌꯨꯅꯤꯇꯤ ꯑꯣꯏꯅ ꯑꯩꯈꯣꯏ ꯃꯩꯇꯩꯂꯣꯟ ꯍꯥꯏꯇꯥꯔꯦ, ꯃꯁꯤꯒꯤ ꯄ꯭ꯔꯣꯒ꯭ꯔꯥꯝꯗꯣ ꯂꯣꯏꯁꯤꯟꯗꯣꯛꯄꯅꯤꯅ ꯑꯩꯈꯣꯏ ꯀꯨꯀꯤ ꯑꯃꯒ ꯅꯥꯒꯥ ꯑꯃꯒ ꯋꯥ ꯉꯥꯡꯅꯕꯗꯁꯨ ꯃꯩꯇꯩꯂꯣꯟ ꯑꯗꯨꯝ ꯉꯥꯡꯉꯤ꯫ ꯑꯗꯒꯤ ꯑꯩꯈꯣꯏꯒꯤ ꯃꯨꯁꯂꯤꯝ ꯂꯩꯔꯤꯕ ꯖꯥꯇꯤ ꯑꯁꯤꯁꯨ, ꯑꯗꯒꯤ ꯃꯇꯝ ꯑꯗꯨꯗ ꯂꯥꯟꯃꯤ ꯑꯣꯏꯅ ꯂꯥꯛꯈ꯭ꯔꯒꯁꯨ ꯃꯩꯇꯩ ꯅꯤꯉꯣꯜ, ꯑꯗꯒꯤꯗꯤ ꯆꯤꯡꯃꯤ ꯅꯤꯉꯣꯜ, ꯇꯣꯉꯥꯟ ꯇꯣꯉꯥꯟꯕ ꯀꯌꯥꯁꯤꯅ ꯁꯨꯃꯥꯏꯅ ꯇꯧꯔꯀꯥꯟꯗ ꯆꯧꯗꯥ ꯅꯧꯗꯥꯔꯀꯥꯟꯗ ꯃꯩꯇꯩ ꯄꯥꯉꯜ ꯍꯥꯏꯔꯤꯅꯤ ꯋꯥꯔꯤꯕꯣꯕ꯫ ꯂꯣꯟꯗꯤ ꯍꯣꯏ, ꯍꯣꯏ꯫ ꯃꯅꯨꯡꯗ ꯑꯔꯥꯕꯤꯛꯀꯤ ꯂꯣꯟ ꯂꯩꯔꯒꯁꯨ, ꯄꯣꯠꯇꯤ ꯉꯥꯡꯉꯤꯕ ꯋꯥꯁꯤꯗꯤ ꯃꯩꯇꯩꯂꯣꯟꯅꯤ꯫ ꯑꯗꯨꯒ ꯃꯁꯤ ꯄꯨꯝꯅꯃꯛꯁꯤꯒꯤ ꯍꯥꯏꯇꯥꯔꯦ, ꯃꯈꯣꯏ ꯊꯧꯔꯝ ꯑꯃ ꯍꯦꯛꯇ ꯑꯗꯨꯝ ꯇꯧꯖꯒꯦ, ꯄꯥꯡꯊꯣꯛꯆꯒꯦ, ꯅꯠꯇ꯭ꯔꯒ ꯀꯔꯤꯒꯨꯝꯕ ꯍꯥꯏꯕꯗ ꯑꯩꯈꯣꯏ ꯊꯣꯡ ꯂꯥꯎꯅ ꯑꯗꯨꯝ ꯍꯥꯡꯗꯣꯛꯆꯔꯒ ꯂꯩꯖꯩ꯫ ꯑꯗꯨꯕꯨ ꯃꯁꯤ ꯃꯇꯝ ꯃꯇꯝꯒꯤ ꯃꯇꯨꯡ ꯏꯟꯅ ꯑꯑꯣꯟꯕ ꯂꯥꯛꯄ ꯑꯣꯏꯁꯅꯨ, ꯑꯗꯨꯒ ꯏꯅꯧ ꯅꯧꯅ ꯗꯥꯏꯃꯟ ꯔꯦꯗꯤꯑꯣ ꯇꯥꯕꯤ ꯍꯥꯏꯕ ꯌꯥꯝ ꯅꯨꯡꯉꯥꯏꯖꯩ꯫ ꯑꯗꯨꯒ ꯔꯦꯗꯤꯑꯣꯁꯤꯒꯤ ꯌꯥꯝꯅ ꯆꯥꯎꯕ ꯑꯃ ꯀꯟꯇ꯭ꯔꯤꯕ꯭ꯌꯨꯁꯟ ꯑꯃ ꯍꯥꯏꯔꯒꯗꯤ ꯑꯩꯈꯣꯏꯒꯤꯗꯤ, ꯑꯩꯈꯣꯏꯒꯤ ꯙꯔꯃ ꯍꯥꯏꯕ ꯑꯃ ꯂꯩꯖꯗꯦ꯫ ꯑꯩꯈꯣꯏꯒꯤ ꯙꯔꯃ ꯃꯩꯇꯩꯂꯣꯟ ꯉꯥꯡꯉꯒꯁꯨ ꯑꯩꯈꯣꯏꯒꯤ ꯙꯔꯃꯗꯤ ꯃꯤꯑꯣꯏꯕꯅꯤ꯫ ꯑꯗꯨꯅ ꯖꯥꯇꯤ ꯈꯨꯗꯤꯡꯃꯛꯁꯦ ꯑꯩꯈꯣꯏ ꯑꯃꯠꯇ ꯑꯣꯏꯅ ꯂꯧꯖꯩ꯫ ꯑꯃꯔꯣꯝꯗ ꯑꯩꯁꯨ ꯃꯨꯁꯂꯤꯝꯅꯤ ꯍꯥꯏꯕꯤꯅ ꯑꯗꯨꯝ ꯂꯧꯕꯤꯌꯨ, ꯀꯥꯡꯕꯨ ꯑꯃꯅ ꯑꯩ ꯇ꯭ꯔꯥꯏꯕꯦꯜꯅꯤ, ꯈ꯭ꯔꯤꯁꯇꯤꯌꯥꯟꯅꯤ ꯍꯥꯏꯅ ꯂꯧꯕꯤꯌꯨ, ꯃꯩꯇꯩꯅꯁꯨ ꯃꯩꯇꯩꯅꯤ ꯂꯧꯕꯤꯌꯨ, ꯑꯗꯨꯒ ꯒꯧꯔ ꯙꯔꯃ ꯆꯠꯂꯤꯕꯁꯤꯡꯅꯁꯨ ꯒꯧꯔ ꯙꯔꯃꯅꯤ ꯍꯥꯏꯅ ꯂꯧꯕꯤꯌꯨ꯫ ꯑꯩꯒꯤꯗꯤ ꯙꯔꯃ ꯂꯩꯖꯗꯦ ꯍꯥꯏꯕ, ꯑꯩ ꯍꯥꯏꯕꯗꯤ ꯗꯥꯏꯃꯟ ꯔꯦꯗꯤꯑꯣ, ꯑꯩꯈꯣꯏ ꯄꯨꯝꯅꯃꯛꯁꯦ꯫ ꯑꯗꯨꯅ ꯃꯁꯤꯃꯇꯪ ꯁꯨꯃꯥꯏꯅ ꯂꯩꯖꯒꯦ, ꯑꯗꯨꯒ ꯑꯩꯈꯣꯏ ꯄꯨꯝꯅꯃꯛꯄꯨ, ꯖꯥꯇꯤ ꯄꯨꯝꯅꯃꯛꯄꯨ ꯏꯀꯥꯏ ꯈꯨꯝꯅꯖꯕ, ꯑꯗꯨꯒ ꯃꯁꯤꯃꯛ ꯆꯠꯂꯤꯕ ꯔꯦꯗꯤꯑꯣ ꯆꯦꯅꯦꯜ ꯑꯃꯈꯛꯅꯤ꯫ ꯃꯁꯤꯃꯛꯅꯅꯤ ꯑꯩꯈꯣꯏꯅ ꯂꯩꯖꯔꯕꯁꯨ ꯂꯩꯖꯗ꯭ꯔꯕꯁꯨ ꯇꯣꯉꯥꯟ ꯇꯣꯉꯥꯟꯕꯁꯤꯡꯁꯤ ꯃꯥꯏ ꯃꯥꯏ ꯖꯥꯇꯤꯒꯤ ꯈꯣꯝꯖꯤꯟꯗꯅ ꯄꯨꯡꯈꯥꯏ, ꯄꯨꯡ ꯑꯃ, ꯄꯨꯡꯈꯥꯏꯁꯤꯃꯗꯤ ꯑꯩꯈꯣꯏꯅ ꯃꯇꯝ ꯈꯔꯒꯤ ꯑꯣꯏꯅ ꯁꯨꯃꯥꯏꯅ ꯇꯧꯖꯔꯤ, ꯑꯗꯨꯒ ꯃꯁꯤꯗꯒꯤ ꯊꯩꯗꯣꯔꯛꯀꯥꯟꯗ ꯑꯇꯣꯞꯄ ꯇꯥꯡꯀꯛ ꯑꯃꯗ ꯍꯥꯏꯇꯥꯔꯦ, ꯃꯨꯁꯂꯤꯝ ꯖꯥꯇꯤꯒꯤ, ꯑꯗꯨꯒ ꯑꯩꯈꯣꯏ ꯆꯤꯡꯃꯤ ꯏꯆꯤꯟ ꯏꯅꯥꯎꯁꯤꯡꯒꯤ, ꯑꯗꯨꯒ ꯇꯣꯉꯥꯟ ꯇꯣꯉꯥꯟꯕ ꯂꯩꯔꯤꯕꯁꯤꯡꯁꯦ ꯃꯥꯏ ꯃꯥꯒꯤ ꯑꯗꯨꯝ ꯂꯣꯏꯅ ꯇꯧꯅꯅꯕꯒꯤ ꯁꯦꯝ ꯁꯥꯕ ꯑꯗꯨꯝ ꯂꯩꯖꯔꯤ꯫ ꯃꯇꯝꯅ ꯑꯍꯣꯡꯕ ꯑꯑꯣꯟꯕ ꯄꯨꯔꯛꯄ ꯑꯣꯏꯁꯅꯨ ꯍꯥꯏꯕ ꯋꯥꯐꯝ ꯊꯝꯖꯔꯤ꯫ ꯊꯥꯒꯠꯆꯔꯤ ꯍꯟꯅ ꯌꯥꯝ ꯅꯨꯡꯉꯥꯏꯖꯩ꯫ ꯀꯣꯜ ꯇꯧꯕꯤꯔꯛꯄ꯫ ꯑꯗꯨꯒ ꯑꯝꯇꯪ ꯑꯩꯈꯣꯏꯒꯤ ꯂꯤꯂꯣꯡ ꯁꯣꯝꯗ ꯑꯩꯈꯣꯏ ꯁꯤꯒꯅꯦꯜꯁꯦ, ꯁꯥꯔ꯫ ꯍꯥꯏꯕꯤꯌꯨ꯫ ꯁꯤꯒꯅꯦꯜꯁꯦ ꯈꯤꯇꯪ ꯑꯩꯈꯣꯏꯒꯤ ꯋꯥꯠꯄꯗꯧꯅ ꯇꯧꯋꯦ꯫ ꯈꯤꯇꯪ ꯌꯦꯡꯕꯤꯕ ꯌꯥꯔꯒꯗꯤ ꯃꯊꯪ ꯀꯩꯅꯣꯗ ꯈꯤꯇꯪ ꯌꯦꯡꯁꯤꯟꯕꯤꯔꯣ꯫ ꯌꯥꯝ ꯁꯧꯕ ꯈꯣꯠꯄ ꯈꯔꯗꯤ ꯑꯗꯨꯝ ꯇꯧꯋꯦꯕ꯫ ꯆꯨꯝꯃꯤ, ꯆꯨꯝꯃꯤ꯫ ꯃꯁꯤ ꯑꯩ ꯏꯁꯥꯃꯛꯁꯨ ꯈꯪꯖꯩ꯫ ꯑꯍꯥꯟꯕꯗ ꯌꯥꯝꯅ ꯁꯦꯡꯉꯝꯃꯤ ꯂꯤꯂꯣꯡꯒꯤ ꯁꯥꯏꯠꯁꯦ꯫ ꯑꯗꯣ ꯑꯩꯅ ꯈꯤꯇꯪ ꯁꯣꯝꯗ ꯑꯩꯈꯣꯏꯒꯤ ꯃꯌꯥꯡ ꯏꯝꯐꯥꯜ ꯁꯥꯏꯠ ꯂꯣꯝꯗ ꯈꯤꯇꯪ ꯑꯃꯨꯛ ꯀꯩꯅꯣ ꯇꯧꯅꯕ ꯂꯩꯁꯟꯖꯈꯤꯕꯅꯤ꯫ ꯑꯗꯨꯒ ꯅꯣꯡ ꯆꯤꯡ ꯍꯥꯡꯉꯀꯥꯟꯗ ꯈꯖꯤꯛꯇꯪ ꯑꯦꯗꯖꯁ ꯇꯧꯅ ꯍꯣꯠꯅꯖꯒꯦ꯫ ꯑꯩꯁꯨ ꯒꯥꯔꯤ ꯊꯧꯔ ꯑꯗꯨꯝ ꯆꯠꯄꯗ ꯂꯤꯂꯣꯡ ꯕꯖꯥꯔꯁꯤ ꯌꯧꯕꯗ ꯑꯇꯩ ꯃꯇꯝꯗ ꯁꯦꯡꯉꯒ ꯂꯤꯂꯣꯡ ꯕꯖꯥꯔ ꯍꯦꯛ ꯃꯄꯥ ꯌꯧꯔꯛꯄꯁꯦ ꯒꯦꯔꯦ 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 ꯍꯦꯛꯇ ꯈꯦꯠꯂꯦ꯫ ꯑꯗꯨꯒ ꯊꯣꯡꯗꯣ ꯍꯦꯛ ꯌꯧꯈꯤꯕꯗꯩꯅ ꯍꯦꯛꯇ ꯁꯦꯡꯉꯦ꯫ ꯃꯁꯤ ꯑꯩꯁꯨ ꯑꯗꯨꯝ ꯈꯪꯖꯩ꯫ ꯑꯗꯨꯒ ꯁꯦꯝꯖꯔꯛꯅꯕ ꯍꯣꯠꯅꯖꯒꯦ꯫ ꯑꯗꯣ ꯋꯥꯐꯝꯁꯤꯃ ꯊꯥꯒꯠꯆꯔꯤ꯫ ꯊꯥꯒꯠꯆꯔꯤ꯫ ꯃꯊꯪꯗ ꯀꯣꯂꯔ ꯑꯃꯗ ꯑꯃꯨꯛ ꯈꯨꯗꯣꯡꯆꯥꯕ ꯄꯤꯖꯒꯦ꯫ ꯃꯁꯤꯃꯛꯅꯤ ꯗꯥꯏꯃꯟ ꯔꯦꯗꯤꯑꯣꯒꯤ ꯄ꯭ꯔꯣꯒ꯭ꯔꯥꯝ꯫ ꯇꯥꯕꯤꯔꯤꯕꯁꯤꯡꯒꯤ ꯄꯨꯛꯅꯤꯡꯒꯤ ꯑꯣꯏꯕ ꯋꯥꯔꯣꯜ ꯑꯃ ꯐꯣꯡꯗꯣꯛꯅꯅꯕꯒꯤ ꯇꯥꯟꯖꯥ ꯑꯃ ꯍꯥꯏꯔꯒꯗꯤ ꯗꯥꯏꯃꯟ ꯔꯦꯗꯤꯑꯣꯅ ꯁꯟꯗꯣꯛꯆꯔꯤꯕ ꯒꯨꯗ ꯃꯣꯔꯅꯤꯡ ꯗꯥꯏꯃꯟꯒꯤ SMSꯀꯤ ꯈꯨꯠꯊꯥꯡꯗ ꯑꯃꯗꯤ ꯐꯣꯟ ꯏꯟ ꯄ꯭ꯔꯣꯒ꯭ꯔꯥꯝꯗ ꯇꯧꯖꯕꯗ ꯃꯁꯤꯗ ꯑꯩꯈꯣꯏꯅ ꯁꯤꯖꯤꯟꯅꯖꯔꯤꯁꯦ ꯀꯔꯤ ꯀꯔꯤ ꯑꯐꯕ, ꯑꯗꯩ ꯁꯦꯝꯗꯣꯛ ꯁꯦꯝꯖꯤꯟ ꯌꯥꯕ ꯀꯩꯗꯧꯕꯁꯦ ꯃꯌꯥꯝ ꯇꯥꯟꯅꯔꯀꯥꯟꯗ ꯍꯦꯟꯅ ꯐꯖꯕ ꯔꯦꯗꯤꯑꯣ ꯆꯦꯅꯦꯜ ꯑꯃ ꯑꯣꯏꯅꯅꯕꯒꯤꯗꯃꯛ꯫ ꯃꯊꯪꯗ ꯀꯣꯂꯔ ꯑꯃ ꯂꯧꯈꯠꯆꯔꯤ꯫ ꯍꯦꯂꯣ, ꯒꯨꯗ ꯃꯣꯔꯅꯤꯡ ꯗꯥꯏꯃꯟ, ꯃꯤꯡ ꯂꯩꯐꯝ ꯍꯥꯏꯕꯤꯌꯨ꯫ ꯍꯜꯂꯣ, ꯏꯁꯥ ꯈꯥꯡꯉꯕꯣꯛꯇꯩꯅꯤ ꯏꯕꯣꯝꯆꯥ꯫ ꯑꯣ, ꯊꯥꯒꯠꯆꯔꯤ ꯄꯥꯕꯨꯡ꯫ ꯏꯆꯥꯁꯤꯡꯗ ꯍꯥꯏꯖꯅꯤꯡꯉꯤꯁꯤ ꯌꯥꯝ ꯐꯖꯔꯦ꯫ ꯏꯆꯥꯁꯤꯡꯅ ꯇꯧꯔꯤꯕ ꯊꯕꯛ ꯊꯧꯔꯝꯁꯤꯡ ꯑꯁꯦ ꯑꯁꯤꯒꯤ ꯃꯊꯛꯇ ꯍꯦꯟꯅ ꯐꯖꯅꯕ ꯑꯃꯨꯛꯀꯁꯨ ꯍꯦꯜꯍꯟꯅꯕ ꯁꯤꯜꯂꯒꯣ ꯍꯥꯏꯕ ꯅꯠꯇꯅ ꯀꯔꯤ ꯍꯥꯏꯅꯤ? ꯑꯗꯨꯕꯨ ꯊꯥꯒꯠꯆꯔꯤ ꯄꯥꯕꯨꯡ꯫ ꯍꯥꯏꯅꯤꯡꯉꯤꯕ ꯑꯃꯅ ꯏꯆꯥꯁꯤꯡꯅ ꯇꯧꯔꯤꯕꯁꯤꯗ, ꯀꯔꯤ ꯍꯥꯏꯅꯤ, ꯐꯖꯕꯗꯣ ꯍꯥꯏꯅꯤꯡꯉꯥꯏ ꯂꯩꯇ꯭ꯔꯦ꯫ ꯑꯗꯨꯒꯤ ꯈꯕꯔ ꯅꯍꯥꯟ ꯀꯅꯥꯅꯣ ꯑꯃꯅ ꯀ꯭ꯂꯥꯁꯤꯛ ꯐꯣꯟ ꯄꯥꯎ ꯍꯥꯏꯅ ꯍꯥꯏꯕ ꯑꯃ ꯌꯥꯎꯋꯦ꯫ ꯍꯣꯏ, ꯍꯣꯏ꯫ ꯃꯗꯨꯒꯤ ꯄꯣꯠꯁꯤꯡ ꯑꯗꯨꯗꯤ ꯑꯩ ꯇꯧꯖꯍꯟꯅꯤꯡꯗꯦ꯫ ꯃꯔꯝꯗꯤ ꯄꯥꯔꯤꯕꯗꯨꯃꯛꯇꯣ ꯑꯩꯈꯣꯏꯅ ꯑꯍꯟꯁꯤꯡꯗꯗꯤ ꯄꯦꯟꯖꯔꯦ ꯍꯥꯏꯕ꯫ ꯍꯣꯏ, ꯍꯣꯏ꯫ ꯑꯩꯗꯤ ꯅꯍꯥꯔꯣꯟꯒꯤꯗꯤ ꯈꯪꯗ꯭ꯔꯦ, ꯑꯗꯨꯒ ꯑꯍꯜ ꯑꯩꯈꯣꯏꯒꯤ ꯑꯣꯏꯅꯗꯤ ꯄꯦꯟꯕꯗ ꯍꯥꯏꯅꯤꯡꯉꯥꯏ ꯂꯩꯇ꯭ꯔꯦ꯫ ꯑꯩꯈꯣꯏ ꯍꯧꯖꯤꯛ ꯋꯥꯀꯤꯡ ꯆꯠꯂꯁꯨ ꯈꯕꯔ ꯊꯤꯗ꯭ꯔꯦ꯫ ꯃꯔꯝꯗꯤ ꯌꯨꯝꯗ ꯆꯥꯛ ꯉꯜꯂꯒ ꯑꯩꯈꯣꯏ ꯈꯕꯔ ꯍꯦꯛ ꯆꯥꯅ ꯄꯥꯔꯛꯑꯅꯤ ꯍꯥꯏꯕꯒꯤ ꯀꯩꯅꯣꯗꯣ ꯉꯥꯏꯗꯅ ꯑꯩꯈꯣꯏ ꯂꯩꯅꯔꯦꯕ꯫ ꯑꯗꯨꯅ ꯈꯕꯔꯁꯤꯃꯗꯤ ꯑꯩꯈꯣꯏ ꯄꯥꯕ ꯁꯨꯡꯂꯦꯞ ꯂꯦꯞꯍꯟꯅꯤꯡꯗꯦ꯫ ꯑꯗꯣ ꯑꯩꯅ ꯍꯥꯏꯖꯅꯤꯡꯉꯤꯕ ꯑꯃꯅ ꯑꯩꯈꯣꯏꯒꯤ ꯍꯦꯂꯣꯒꯤ ꯍꯦꯂꯣꯏꯗꯣ ꯍꯣꯏ꯫ ꯑꯗꯨꯝꯇꯪ ꯊꯥꯍꯟꯖꯅꯤꯡꯉꯤ꯫ ꯍꯣꯏ, ꯍꯣꯏ, ꯊꯥꯖꯒꯦ ꯄꯥꯕꯨꯡ꯫ ꯍꯥꯏꯕꯤꯔꯤꯕ ꯗꯥꯛꯇꯔ ꯍꯦꯃꯣꯒꯤ ꯍꯦꯂꯣꯏ ꯍꯥꯏꯕ ꯑꯩꯈꯣꯏꯒꯤ ꯋꯥꯔꯤꯁꯤꯁꯨ ꯌꯥꯝꯅ ꯐꯖꯕ, ꯑꯗ ꯃꯁꯤꯁꯨ ꯃꯇꯥꯡ ꯆꯥꯕꯗ ꯊꯥꯖꯒꯦ꯫ ꯑꯗꯨꯒ ꯑꯗꯨꯝ ꯂꯥꯛꯈꯤꯅꯤ ꯇꯥꯡꯀꯛ ꯇꯥꯡꯀꯛ ꯍꯥꯏꯇꯥꯔꯦ꯫ ꯑꯩꯈꯣꯏꯒꯤ ꯀꯔꯤ ꯊꯥ ꯑꯃꯒꯤ ꯑꯣꯏꯔꯁꯨ, ꯍꯞꯇꯥ ꯑꯃꯒꯤ ꯑꯣꯏꯔꯁꯨ, ꯃꯗꯨꯒꯤ ꯔꯥꯁꯤꯐꯣꯜ ꯄꯥꯅꯅꯕꯒꯤ ꯑꯩꯈꯣꯏꯒꯤ ꯁ꯭ꯇꯥꯐꯀ ꯂꯥꯛꯑꯀꯥꯟꯗ ꯄꯥꯎ ꯄꯥꯔꯤꯉꯩꯁꯤꯒꯤ ꯅꯠꯇꯕ ꯍꯥꯏꯇꯥꯔꯦ, ꯇꯣꯉꯥꯟ ꯇꯣꯉꯥꯟꯕ ꯑꯥꯏꯇꯦꯝ ꯑꯗꯨꯝ ꯇꯧꯖꯔꯛꯀꯦ ꯃꯤꯌꯥꯝꯅꯕꯨ ꯌꯥꯅꯕ꯫ ꯑꯗꯨꯒ ꯍꯧꯖꯤꯛꯀꯤꯗꯤ ꯈꯕꯔ ꯄꯥꯔꯤꯉꯩꯁꯤꯅ ꯈꯕꯔꯒꯤ, ꯑꯗꯩ ꯇꯣꯉꯥꯟ ꯇꯣꯉꯥꯟꯕ ꯃꯀꯔꯒꯤ ꯄꯥꯎ ꯍꯥꯏꯕ ꯑꯗꯨꯝ ꯅꯍꯥꯟ ꯏꯆꯤꯟ ꯏꯅꯥꯎ ꯍꯥꯏꯕ ꯌꯥꯎꯕꯤꯔꯦ, ꯑꯗꯨꯒꯨꯝꯕ ꯈꯨꯗꯣꯡꯆꯥꯗꯕ ꯑꯗꯨꯝ ꯂꯩꯕ꯫ ꯑꯗꯨꯒ ꯃꯔꯨꯑꯣꯏꯕ ꯋꯥꯐꯝ ꯈꯔ ꯍꯥꯏꯖꯔꯒꯗꯤ ꯈꯕꯔꯒꯤꯁꯦ ꯃꯔꯨꯑꯣꯏꯅ ꯅꯍꯥꯁꯤꯡ ꯈꯕꯔ ꯂꯧꯗꯕ ꯍꯥꯏꯕ ꯋꯥꯐꯝꯁꯤꯗꯤ ꯈꯕꯔ ꯌꯣꯜꯂꯤꯕꯁꯤꯡꯅ ꯁꯣꯏꯗꯅ ꯋꯥꯔꯧꯅꯤ꯫ ꯑꯗꯨꯅ ꯃꯁꯤꯃ ꯂꯩꯖꯔꯀꯥꯟꯗ ꯑꯩꯈꯣꯏꯒꯤ ꯃꯤꯠ ꯎꯖꯗ꯭ꯔꯕ ꯍꯥꯏꯇꯥꯔꯦ, ꯃꯤꯠ ꯎꯗ꯭ꯔꯕ ꯃꯤꯁꯤꯡꯁꯤꯅ ꯑꯌꯨꯛꯇ ꯈꯕꯔ ꯄꯥꯅꯅꯕꯒꯤ ꯈꯨꯗꯣꯡꯆꯥꯗꯕꯁꯦ ꯌꯥꯝ ꯂꯩ꯫ ꯑꯗꯨꯅ ꯑꯩꯈꯣꯏꯅ ꯇꯧꯖꯔꯤꯕꯁꯤꯗ ꯈ꯭ꯋꯥꯏꯗꯒꯤ ꯃꯤꯌꯥꯝꯅ ꯊꯥꯒꯠꯄꯤꯕꯁꯦ ꯃꯤꯠ ꯎꯗ꯭ꯔꯕ ꯑꯗꯨꯒ ꯗꯤꯁꯑꯦꯕꯜ ꯑꯣꯏꯔꯕ ꯃꯤꯁꯤꯡ, ꯃꯈꯣꯏꯅ ꯈꯕꯔ ꯄꯥꯏꯔ ꯈꯨꯠꯅ ꯄꯥꯏꯕ ꯉꯝꯖꯗ꯭ꯔꯕ, ꯈꯨꯠꯀꯤ ꯍꯛꯆꯥꯡꯒꯤ ꯐꯤꯕꯝ ꯁꯣꯛꯂꯕ ꯃꯤꯁꯤꯡꯅ ꯗꯥꯏꯃꯟ ꯔꯦꯗꯤꯑꯣꯒꯤ ꯄꯥꯖꯔꯤꯕ ꯄꯥꯎ ꯑꯃꯗꯤ ꯌꯨꯇ꯭ꯌꯨꯕꯇ ꯊꯥꯒꯠꯂꯤꯕ ꯄꯥꯎꯁꯦ ꯑꯣꯟꯊꯣꯛꯅ ꯃꯁꯤꯗ ꯄꯥꯕꯤ ꯑꯃꯗꯤ ꯃꯁꯤꯗ ꯐꯤꯗꯕꯦꯛ ꯀꯌꯥ ꯃꯔꯨꯝ ꯂꯥꯛꯑꯦ ꯍꯥꯏꯕꯕꯨ ꯗꯥꯏꯃꯟꯒꯤ ꯔꯦꯗꯤꯑꯣ ꯇꯥꯗꯕ ꯃꯅꯤꯄꯨꯔꯒꯤ ꯃꯄꯥꯟꯗ ꯂꯩꯕ, ꯃꯅꯤꯄꯨꯔꯗꯒꯤ ꯍꯧꯈꯤꯕ ꯃꯤꯠ ꯎꯖꯗ꯭ꯔꯕ ꯃꯤꯁꯤꯡꯅ ꯃꯅꯤꯄꯨꯔꯒꯤ ꯊꯧꯗꯣꯛ ꯋꯥꯊꯣꯛ ꯄꯥꯅꯅꯕꯒꯤꯗꯃꯛꯇ ꯑꯩꯈꯣꯏꯒꯤ ꯗꯥꯏꯃꯟ ꯔꯦꯗꯤꯑꯣꯒꯤ ꯌꯨꯇ꯭ꯌꯨꯕ ꯆꯦꯅꯦꯜꯗ ꯆꯪꯕꯤꯔꯀꯥꯟꯗ ꯑꯩꯈꯣꯏꯒꯤ ꯄꯥꯎꯁꯦ ꯄꯥꯕꯤꯔꯀꯥꯟꯗ ꯑꯩꯈꯣꯏꯗ ꯃꯦꯁꯦꯖ ꯊꯥꯕꯤꯔꯛꯏ꯫ ꯃꯁꯤꯗꯒꯤ ꯍꯦꯟꯅ ꯑꯩꯈꯣꯏꯅ ꯇꯧꯖꯔꯤꯕ ꯈꯔꯁꯦ ꯃꯔꯨꯑꯣꯏꯅ ꯑꯍꯜ ꯂꯃꯟꯁꯤꯡ ꯂꯩ, ꯃꯆꯥ ꯃꯁꯨ ꯏꯃꯨꯡ ꯃꯅꯨꯡꯒꯤ ꯄꯨꯅꯕ ꯀꯨꯞꯅꯣꯝ ꯄꯨꯅꯕ ꯍꯣꯠꯅꯕꯗ ꯃꯈꯣꯏꯅ ꯌꯣꯛꯆꯔꯛꯄ ꯁꯦꯝꯖ ꯁꯥꯖꯔꯛꯄ ꯃꯆꯥꯁꯤꯡꯗꯨꯅ ꯆꯥꯎꯔꯛꯂꯀꯥꯟꯗ ꯑꯍꯟꯅ ꯅꯨꯡꯇꯤꯒꯤ ꯑꯌꯨꯛꯇ ꯈꯕꯔ ꯂꯨꯄꯥ 4 ꯄꯤꯕ ꯑꯃ ꯂꯩꯕꯒꯤ ꯉꯝꯖꯗꯕꯁꯨ ꯂꯩ, ꯑꯗꯨꯒ ꯂꯩꯅꯤꯡꯗꯕꯁꯨ ꯂꯩ, ꯌꯥꯝ ꯁꯦꯡꯅ ꯍꯥꯏꯔꯀꯥꯟꯗ꯫ ꯑꯗꯨꯒ ꯃꯄꯥ ꯑꯣꯏꯔꯕ, ꯑꯍꯜ ꯑꯣꯏꯔꯕ ꯃꯌꯥꯝꯁꯤꯅ ꯃꯆꯥꯗ ꯈꯕꯔ ꯂꯧꯕꯤꯌꯨ, ꯑꯩ ꯑꯌꯨꯛꯇ ꯈꯕꯔ ꯄꯥꯖꯒꯦꯅ ꯒ꯭ꯂꯥꯁ ꯑꯊꯥꯕ ꯑꯃ ꯎꯞꯄꯒ ꯈꯕꯔ ꯄꯥꯒꯗꯕꯁꯦ ꯄꯥꯕ ꯉꯝꯖꯗꯕ ꯏꯃꯨꯡ ꯐꯥꯎꯕ ꯂꯩ ꯍꯥꯏꯇꯥꯔꯦ꯫ ꯌꯥꯝ ꯁꯦꯡꯅ ꯃꯁꯦ, ꯑꯗꯨꯒ ꯌꯥꯝ ꯁꯦꯡꯅ ꯍꯥꯏꯗꯣꯛꯆꯔꯕꯅꯤ꯫ ꯑꯗꯨꯅ ꯑꯩꯈꯣꯏꯅ ꯇꯧꯖꯔꯤꯕꯁꯤꯗ ꯌꯥꯝꯅ ꯊꯥꯒꯠꯄꯤ, ꯊꯥꯒꯠꯆꯔꯤ ꯍꯟꯅ ꯍꯟꯅ꯫ ꯃꯊꯪꯗ ꯀꯣꯂꯔ ꯑꯃꯗ ꯈꯨꯗꯣꯡꯆꯥꯕ ꯄꯤꯖꯒꯦ꯫ ꯃꯤꯅꯤꯠ 4ꯒꯨꯝꯕ ꯂꯩꯖꯔꯤ꯫ ꯍꯥꯏꯔꯤꯕ ꯃꯤꯅꯤꯠ ꯈꯔꯁꯤꯗ꯫ Hello, good morning diamond, ꯃꯤꯡ ꯂꯩꯐꯝ ꯍꯥꯏꯕꯤꯌꯨ꯫ Good morning, sir. Good morning, ꯃꯤꯡ ꯍꯥꯏꯕꯤꯌꯨ꯫ ꯑꯩ ꯁꯦꯛꯃꯥꯏꯖꯤꯟꯗꯒꯤ ꯗꯥꯃꯣꯗꯣꯔꯅꯤ, ꯁꯥꯔ꯫ ꯊꯥꯒꯠꯆꯔꯤ, ꯁꯦꯛꯃꯥꯏꯖꯤꯟꯗꯒꯤ ꯀꯣꯜ ꯇꯧꯕꯤꯔꯛꯄ ꯗꯥꯃꯣꯗꯣꯔ꯫ ꯑꯩ ꯋꯥꯐꯝ ꯑꯝꯇ ꯊꯝꯖꯒꯦ, ꯁꯥꯔ꯫ ꯍꯥꯏꯕꯤꯌꯨ꯫ ꯑꯩꯈꯣꯏꯒꯤ ꯂꯤꯂꯥꯒꯤ ꯐꯝꯄꯥꯛꯇ ꯀꯨꯏꯅ ꯁꯥꯡꯅ ꯃꯇꯝ ꯀꯨꯏꯅ ꯎꯔꯝꯃꯕ ꯑꯩꯈꯣꯏꯒꯤ ꯀꯦꯔꯥꯎ ꯔꯥꯖꯦꯟ ꯍꯥꯏꯕꯤꯌꯨ꯫ ꯑꯁꯤ ꯌꯥꯔꯒꯗꯤ ꯎꯅꯕꯒꯤ ꯈꯨꯗꯣꯡꯆꯥꯕ ꯂꯩꯔꯒꯗꯤ, ꯍꯥꯏꯗꯤ ꯃꯥꯒꯤ ꯍꯥꯏꯗꯤ ꯀꯃꯥꯏꯅ ꯇꯧꯔꯒ ꯂꯤꯂꯥꯁꯦ ꯂꯦꯞꯈꯤꯕꯅꯣ, ꯅꯠꯇ꯭ꯔꯒ ꯑꯅꯥ ꯑꯌꯦꯛ ꯌꯥꯎꯕ ꯈꯣꯠꯄ ꯂꯩꯔꯤꯁꯦ ꯍꯥꯏꯐꯦꯠꯇꯤ ꯄꯥꯎ ꯇꯥꯖꯕ ꯍꯥꯏꯇꯥꯔꯦ, ꯃꯌꯥꯝ ꯌꯨꯇꯨꯕꯇ ꯀꯩꯗ ꯃꯌꯥꯝ ꯎꯔꯕ ꯍꯥꯏꯇꯥꯔꯦ꯫ ꯌꯥꯝ ꯁꯦꯡꯕ ꯋꯥꯐꯝꯅꯤ꯫ ꯑꯗꯣ ꯑꯣꯖꯥꯁꯦ ꯎꯅꯒꯗꯕꯁꯦ, ꯑꯣꯖꯥꯁꯦ ꯑꯩꯈꯣꯏꯒꯤꯁꯨ ꯑꯣꯖꯥꯅꯤ, ꯑꯩ ꯏꯁꯥꯃꯛꯀꯤꯁꯨ ꯑꯣꯖꯥꯅꯤ, ꯑꯗꯨꯒ ꯑꯣꯖꯥꯁꯤꯒ ꯑꯩꯈꯣꯏꯒ ꯄꯨꯟꯃꯤꯟꯅꯖꯔꯛꯏ꯫ ꯑꯗꯨꯒ ꯑꯣꯖꯥꯁꯦ ꯂꯥꯏꯕꯛ ꯊꯤꯕꯅ ꯃꯥꯁꯦ BP stroke ꯇꯧꯕꯗꯒꯤ ꯃꯇꯝ ꯁꯥꯡꯅ ꯍꯣꯁꯄꯤꯇꯥꯜꯗ ꯂꯩꯔꯨꯔꯕ ꯃꯇꯨꯡꯗ ꯍꯧꯖꯤꯛ ꯌꯨꯝꯗ ꯍꯜꯂꯒ ꯄꯦꯔꯥꯂꯥꯏꯁ ꯇꯧꯗꯅ ꯂꯩ, ꯍꯨꯏꯜ ꯆꯤꯌꯥꯔ ꯇꯣꯡꯉꯒ ꯂꯩ꯫ ꯑꯗꯣ ꯋꯥ ꯉꯥꯡꯕꯁꯤ ꯍꯧꯖꯤꯛꯀꯤ ꯑꯣꯏꯅ ꯉꯝꯗꯅ ꯂꯩꯕ, ꯑꯗꯨꯕꯨ ꯇꯞꯅ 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 ꯏꯁꯣꯔꯅ, ꯇꯥꯏꯕꯪ ꯁꯦꯝꯕ ꯃꯄꯨꯅ ꯍꯥꯟꯅꯒꯤ ꯐꯤꯕꯝꯗꯧꯅ ꯍꯜꯂꯛꯇꯅ ꯋꯥ ꯉꯥꯡꯕ ꯉꯝꯍꯟꯕꯤꯗꯅ ꯃꯗꯨꯒꯤ ꯃꯇꯝꯗꯣ ꯉꯥꯏꯖꯕꯅꯦ ꯍꯥꯏꯇꯥꯔꯦ꯫ ꯑꯗꯣ ꯍꯧꯖꯤꯛꯀꯤꯗꯤ ꯋꯥ ꯉꯥꯡꯕ ꯉꯝꯗ꯭ꯔꯦ ꯑꯣꯖꯥꯁꯦ, ꯑꯗꯨꯒ ꯃꯌꯦꯛ ꯁꯦꯡꯗꯕ, ꯑꯗꯨ ꯇꯞꯅ ꯇꯞꯅ ꯔꯤꯀꯣꯚꯔ ꯇꯧꯗꯅ ꯈꯤꯖꯤꯛ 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 ꯐꯒꯠꯂꯛꯄꯒꯤ ꯃꯑꯣꯡꯗ ꯑꯗꯨꯅ ꯂꯩꯔꯒꯁꯨ ꯏꯁꯣꯔꯗ ꯃꯗꯨꯃ ꯑꯩꯈꯣꯏꯅ ꯊꯧꯅꯤꯖꯔꯤ ꯍꯥꯏꯇꯥꯔꯦ꯫ ꯑꯗꯨꯒ ꯑꯣꯖꯥꯁꯤꯒ ꯑꯩꯈꯣꯏꯅ ꯎꯅꯕꯒꯤ ꯇꯥꯟꯖꯥꯗꯨꯃꯗꯤ ꯍꯧꯖꯤꯛꯃꯛꯀꯤꯗꯤ ꯈꯨꯗꯣꯡ ꯆꯥꯖꯗ꯭ꯔꯦ꯫ ꯇꯥꯏꯕꯪ ꯃꯄꯨꯅ ꯄꯤꯅꯕꯤꯕ ꯑꯣꯏꯁꯅꯨ꯫ ꯋꯥ ꯉꯥꯡꯕ ꯉꯝꯂꯛꯇꯅ ꯂꯩꯔꯒꯗꯤ ꯑꯣꯖꯥꯗꯨ ꯃꯐꯝ ꯑꯗꯨꯗꯒꯤ ꯆꯠꯂꯒ ꯂꯧꯖꯔꯨꯔꯒ ꯃꯐꯝ ꯑꯁꯤꯗ ꯄꯨꯖꯔꯒꯁꯨ ꯅꯠꯇ꯭ꯔꯒꯁꯨ ꯑꯣꯖꯥꯗꯨꯒꯤ ꯌꯨꯝꯗ ꯆꯠꯆꯔꯒ ꯑꯣꯏꯔꯒꯁꯨ, ꯑꯗꯨꯒ ꯃꯈꯣꯏꯗꯁꯨ ꯌꯥꯝꯅ ꯅꯨꯡꯉꯥꯏꯖꯗꯕ꯫ ꯑꯗꯨꯒ ꯃꯃꯥꯡꯒꯤ ꯆꯍꯤꯒꯤ ꯁꯨꯃꯥꯡ ꯂꯤꯂꯥꯒꯤ ꯐꯪꯁꯟ ꯑꯃꯗ ꯃꯥꯁꯦ ꯑꯩꯈꯣꯏꯒꯤ ꯁꯨꯃꯥꯡ ꯂꯤꯂꯥꯒꯤ ꯑꯦꯋꯥꯔꯗ ꯑꯃꯈꯛ, ꯃꯥꯒꯤ ꯄꯤꯗꯣꯅꯣ ꯑꯦꯋꯥꯔꯗ ꯈꯛ ꯄꯤ꯫ ꯑꯗꯨꯒ ꯍꯨꯏꯜ ꯆꯤꯌꯥꯔꯗ ꯂꯥꯛꯏ ꯑꯣꯖꯥꯁꯦ꯫ ꯍꯨꯏꯜ ꯆꯤꯌꯥꯔꯗ ꯂꯥꯛꯄ, ꯃꯅꯥ ꯂꯧꯕ ꯂꯥꯛꯄꯗꯨꯗ ꯇꯁꯦꯡꯅ ꯑꯩꯈꯣꯏ ꯑꯥꯔꯇꯤꯁ ꯃꯌꯥꯝꯁꯦ ꯑꯣꯖꯥꯒꯤ ꯃꯈꯣꯡ ꯄꯥꯏꯔ ꯄꯥꯏꯔꯒ ꯃꯤ ꯑꯃ ꯂꯩꯇꯕꯗꯧꯅ, ꯁꯤꯈꯤꯕꯗꯧꯅ ꯑꯩꯈꯣꯏ ꯃꯥꯏ ꯃꯤꯠ ꯉꯥꯡꯁꯪ ꯉꯥꯡꯉꯒ ꯀꯞꯄꯤ꯫ ꯑꯣꯖꯥꯒꯤ ꯈꯣꯡꯗ ꯑꯩꯅ ꯄꯥꯏꯔ ꯈꯨꯔꯨꯝꯃꯤ꯫ ꯑꯗꯨ ꯃꯥꯅ ꯑꯩꯒꯤ ꯃꯤꯡꯁꯤ ꯀꯧꯅꯕ ꯍꯣꯠꯅꯕꯗ ꯑꯩꯗꯤ ꯈꯪꯉꯒ ꯑꯣꯖꯥꯁꯤꯅ ꯀꯧꯕ ꯉꯝꯗꯗꯅ ꯑꯣꯖꯥꯅ ꯃꯆꯤꯟ ꯃꯔꯩ ꯇꯧꯔꯒ ꯇꯧꯕꯗꯣ ꯀꯞꯄꯤ ꯏꯁꯥꯃꯛ꯫ ꯑꯗꯨꯒ ꯑꯩꯈꯣꯏ ꯎꯕꯗ ꯌꯥꯝꯅ ꯅꯨꯡꯉꯥꯏꯇꯕ ꯍꯥꯏꯇꯥꯔꯦ꯫ ꯑꯗꯣ ꯑꯣꯖꯥꯁꯤ ꯂꯩꯔꯤ, ꯑꯗꯨꯒ ꯃꯁꯤꯃꯛ ꯐꯒꯠꯂꯛꯄ ꯑꯣꯏꯁꯅꯨ ꯍꯥꯏꯕ ꯋꯥꯐꯝꯁꯤꯃ ꯊꯝꯖꯒꯦ꯫ ꯐꯔꯦ, ꯐꯔꯦ꯫ ꯊꯥꯒꯠꯆꯔꯤ ꯀꯣꯜ ꯇꯧꯕꯤꯔꯛꯄꯁꯤꯒꯤꯗꯃꯛ꯫ ꯃꯊꯪꯗ ꯑꯔꯣꯏꯕ ꯀꯣꯂꯔ ꯑꯃꯇꯪ ꯂꯧꯈꯠꯆꯒꯦ꯫ ꯀꯣꯂꯔꯁꯤꯒꯤ ꯃꯇꯨꯡꯗ ꯑꯇꯣꯞꯄ ꯀꯣꯂꯔ ꯂꯧꯈꯠꯆꯔꯔꯣꯏ꯫ ꯍꯦꯜꯂꯣ, ꯒꯨꯗ ꯃꯣꯔꯅꯤꯡ ꯗꯥꯏꯃꯟ꯫ ꯃꯤꯡ, ꯂꯩꯐꯝ ꯍꯥꯏꯕꯤꯌꯨ꯫ ꯍꯥꯏꯕꯤꯌꯨ, ꯗꯥꯏꯃꯟ ꯔꯦꯗꯤꯑꯣꯗ ꯀꯣꯜ ꯇꯧꯕꯤꯔꯛꯄ ꯄꯨꯛꯅꯤꯡꯒꯤ ꯋꯥꯔꯣꯜ꯫ ꯁꯥꯔ, ꯑꯩꯈꯣꯏꯒꯤ ꯃꯇꯝ ꯏꯁꯩꯒꯨꯝꯕ, ꯐꯤꯂꯝ ꯏꯁꯩꯒꯨꯝꯕ ꯁꯟꯗꯣꯛꯄꯁꯦ, ꯍꯣꯏ꯫ ꯁꯨꯃꯥꯡ ꯂꯤꯂꯥꯗ ꯌꯥꯎꯔꯤꯕ ꯏꯁꯩꯁꯤꯡꯁꯦ ꯁꯨꯃꯥꯡ ꯂꯤꯂꯥꯗ ꯈꯤꯇꯪꯗꯤ ꯄꯜꯂꯒ ꯏꯁꯩꯗꯨ ꯁꯟꯗꯣꯛꯄꯤꯕ ꯌꯥꯔꯣꯏꯗꯕ꯭ꯔꯥ? ꯌꯥꯏ꯫ ꯑꯩꯈꯣꯏꯅ ꯃꯇꯝ ꯈꯔꯒꯤ ꯃꯃꯥꯡꯗꯁꯨ ꯍꯥꯏꯖꯈ꯭ꯔꯦ, ꯁꯨꯃꯥꯡ ꯂꯤꯂꯥꯒꯤ ꯑꯣꯏꯕ ꯏꯁꯩꯁꯤꯡꯁꯦ ꯂꯣꯏꯅ ꯁꯟꯗꯣꯛꯆꯒꯦꯅ꯫ ꯑꯗꯨꯕꯨ ꯁꯨꯃꯥꯡ ꯂꯤꯂꯥꯒꯤ ꯏꯁꯩꯁꯤꯡꯁꯦ ꯑꯩꯈꯣꯏꯒꯤ ꯔꯦꯀꯣꯔꯠ ꯇꯧꯔꯒ ꯊꯥꯕ ꯅꯠꯇꯕ, ꯐꯤꯂꯝꯗ ꯃꯌꯥꯝꯅ ꯌꯦꯡꯕꯤꯔꯤꯕ ꯏꯁꯩꯁꯤꯡ, ꯐꯤꯂꯝꯒꯤ ꯏꯁꯩꯅꯦꯅ ꯇꯧꯔꯤꯁꯤꯗꯤ ꯑꯩꯈꯣꯏꯒꯤ ꯔꯦꯀꯣꯔꯗꯤꯡ ꯁ꯭ꯇꯨꯗꯤꯑꯣ ꯑꯃꯗ ꯐꯖꯅ ꯔꯦꯀꯣꯔꯠ ꯇꯧꯔꯕ ꯃꯇꯨꯡꯗ ꯃꯗꯨ ꯊꯥꯗꯣꯛꯑꯒ ꯃꯗ ꯂꯝꯍꯥꯡꯗ ꯆꯤꯜ ꯂꯦꯡꯉꯨꯔꯒ ꯈꯣꯠꯂꯒ ꯑꯃꯨꯛ ꯁ꯭ꯇꯨꯗꯤꯑꯣꯗ ꯄꯨꯁꯜꯂꯒ ꯉꯁꯥꯏꯒꯤ ꯔꯦꯀꯣꯔꯠ ꯏꯁꯩꯗꯣ ꯑꯃꯨꯛ ꯊꯥꯔꯒ ꯐꯖꯅ ꯍꯥꯞꯆꯜꯂꯀꯥꯟꯗ ꯍꯦꯔꯣ ꯍꯦꯔꯣꯏꯟ ꯃꯌꯥꯝꯁꯦ ꯆꯤꯜ ꯂꯦꯡꯕꯅꯤ꯫ ꯑꯩꯈꯣꯏ ꯂꯤꯂꯥꯒꯤꯅ ꯍꯧꯖꯤꯛ ꯇꯧꯔꯤꯁꯤꯅ, ꯂꯤꯂꯥꯗꯨ ꯁꯥꯟꯅꯔꯤꯉꯩꯗ, ꯂꯝꯍꯥꯡꯗꯨꯗ ꯁꯥꯟꯅꯔꯤꯉꯩꯗ ꯃꯗ ꯁꯛꯄ ꯏꯁꯩꯗꯣ ꯔꯦꯀꯣꯔꯠ ꯇꯧꯍꯧꯕ ꯑꯃꯨꯛꯈꯛꯇꯪꯗ, ꯁꯤꯡꯒꯜ ꯋꯥꯟ ꯇ꯭ꯔꯦꯛꯇ ꯍꯥꯏꯇꯥꯔꯦ꯫ ꯑꯗꯨꯒ ꯃꯌꯥꯝꯅ ꯁꯛꯏꯕ ꯏꯁꯩꯁꯤꯅ ꯍꯟꯖꯟ ꯍꯟꯖꯟ ꯇ꯭ꯔꯦꯛꯁꯦ 100ꯗ ꯃꯔꯣꯟ ꯃꯔꯣꯟ ꯂꯣꯜꯂꯕ ꯉꯥꯛꯇꯅꯤ꯫ ꯑꯗꯨꯒ ꯃꯁꯤꯒꯤ ꯏꯁꯩꯒꯤ ꯀ꯭ꯋꯥꯂꯤꯇꯤꯁꯦ ꯃꯈꯣꯏꯒꯤꯅ ꯔꯦꯀꯣꯔꯠ ꯁ꯭ꯇꯨꯗꯤꯑꯣꯗ ꯇꯧꯔꯛꯄꯅꯤꯅ ꯌꯥꯝ ꯐꯖꯕ ꯍꯦꯜꯂꯤ꯫ ꯑꯩꯈꯣꯏꯒꯤꯅ ꯂꯝꯍꯥꯡꯗ ꯍꯦꯛꯇ ꯁꯛꯈꯤꯕ ꯏꯁꯩꯗꯨꯒꯤ ꯂꯥꯏꯚ ꯑꯣꯏꯕ꯫ ꯑꯗꯨꯅ ꯏꯁꯩꯁꯦ ꯀꯔꯤꯒꯨꯝꯕ ꯀꯥꯟꯗ ꯅꯨꯡꯉꯥꯏꯇꯕ ꯌꯥꯎꯋꯤ ꯇꯥꯕꯗ꯫ ꯑꯗꯣ ꯑꯩꯈꯣꯏꯅ ꯁꯨꯃꯥꯏꯅ ꯄꯥꯎ ꯄꯤꯖꯔꯦ ꯍꯧꯖꯤꯛꯁꯦ ꯑꯌꯥꯝꯕ꯫ ꯑꯗꯣ ꯁꯅꯥ ꯂꯩꯄꯥꯛꯀꯤ ꯅꯨꯄꯤ ꯈꯣꯟꯖꯦꯜ ꯁꯛꯂꯤꯕ ꯑꯩꯈꯣꯏꯒꯤ ꯏꯅꯥꯎ ꯁꯅꯥꯇꯣꯝꯕꯁꯦ, ꯃꯥꯒꯤ ꯏꯁꯩ ꯑꯅꯤꯈꯛ ꯇꯥꯃꯣꯅ ꯊꯦꯡꯅꯗꯅ ꯅꯍꯥꯟꯁꯦ ꯄꯤꯔꯛꯏ꯫ ꯁꯨꯃꯥꯏꯅ ꯑꯩꯈꯣꯏ ꯏꯁꯩ ꯈꯔ ꯈꯔ ꯈꯣꯝꯖꯤꯜꯂꯤ ꯍꯥꯏꯇꯥꯔꯦ꯫ ꯑꯗꯨꯒ ꯃꯁꯤꯒꯤ ꯑꯣꯏꯕ ꯑꯗꯨꯃꯥꯏꯅ ꯂꯥꯛꯅꯅꯕ ꯑꯗꯨꯝ ꯍꯣꯠꯅꯖꯒꯦ꯫ ꯋꯥꯐꯝꯁꯤꯅ ꯂꯣꯏꯕꯤꯔꯕ꯭ꯔꯥ? ꯂꯣꯏꯁꯤꯟꯖꯔꯒꯦ, ꯁꯥꯔ꯫ ꯊꯥꯒꯠꯆꯔꯤ꯫ ꯉꯁꯤꯒꯤꯗꯃꯛꯇꯗꯤ ꯃꯇꯥꯡ ꯑꯁꯤꯗ ꯑꯩꯈꯣꯏꯒꯤ ꯗꯥꯏꯃꯟ ꯔꯦꯗꯤꯑꯣꯒꯤ ꯒꯨꯗ ꯃꯣꯔꯅꯤꯡ ꯗꯥꯏꯃꯟ ꯂꯣꯏꯁꯤꯟꯖꯔꯦ꯫ ꯊꯧꯔꯝ ꯑꯁꯤ ꯂꯥꯟꯊꯣꯛꯆꯕꯗ ꯁꯣꯏꯈꯤ ꯂꯥꯟꯈꯤꯕ, ꯍꯥꯏꯕ ꯋꯥꯍꯩꯗ ꯍꯦꯟꯖꯟꯈꯤꯕ ꯄꯨꯝꯅꯃꯛ, ꯑꯁꯣꯏ ꯑꯔꯥꯟ ꯄꯨꯝꯅꯃꯛ ꯉꯥꯛꯄꯤꯒꯅꯤ꯫ ꯍꯦꯟꯅ ꯐꯕ ꯔꯦꯗꯤꯑꯣ ꯆꯦꯅꯦꯜ ꯑꯃ ꯑꯣꯏꯅꯅꯕꯒꯤꯗꯃꯛ ꯑꯗꯣꯝꯒꯤ ꯐꯖꯕ ꯋꯥꯍꯩ ꯋꯥꯇꯥ ꯑꯃꯗꯤ ꯁꯄꯣꯔꯠ ꯄꯤꯕꯤꯌꯨ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯉꯁꯤꯒꯤ ꯑꯣꯏꯅꯗꯤ ꯒꯨꯗ ꯃꯣꯔꯅꯤꯡ ꯗꯥꯏꯃꯟ ꯃꯇꯥꯡ ꯑꯁꯤꯗ ꯂꯣꯏꯁꯤꯟꯖꯅꯕ ꯑꯌꯥꯕ ꯂꯧꯖꯔꯤ꯫